ꯅꯨꯡꯁꯤꯔꯕ ꯚꯤꯌꯨꯋꯔꯁꯤꯡꯕꯨ ꯏꯂꯤꯖꯥꯕꯦꯠ ꯏꯂꯥꯡꯕꯝꯅ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯐꯤꯂꯝ ꯑꯃ ꯄꯨꯗꯨꯅ ꯂꯥꯛꯆꯔꯤ꯫ ꯐꯤꯂꯝ ꯑꯁꯤꯒꯤ ꯃꯃꯤꯡꯅ ꯆꯥꯟꯗꯅꯤ ꯆꯧꯛ ꯇꯨ ꯆꯤꯅꯥ꯫ ꯐꯤꯂꯝ ꯑꯁꯤ ꯅꯤꯈꯤꯜ ꯑꯗꯕꯥꯅꯤꯅ ꯗꯤꯔꯦꯛꯁꯟ ꯄꯤ, ꯑꯗꯨꯒ 16 ꯖꯅꯋꯥꯔꯤ 2009ꯗ ꯐꯤꯂꯝ ꯑꯁꯤ ꯔꯤꯂꯤꯁ ꯇꯧꯈꯤꯕꯅꯤ꯫ ꯐꯤꯂꯝ ꯑꯁꯤ ꯅꯝꯕꯗ ꯆꯪꯈꯤꯕ ꯁꯦꯟꯐꯝꯅ 800 ꯃꯤꯂꯤꯌꯟꯅꯤ, ꯑꯗꯨꯒ ꯐꯤꯂꯝ ꯑꯁꯤꯅ ꯇꯥꯟꯈꯤꯕ ꯁꯦꯟꯐꯝꯅ 1.2 ꯕꯤꯂꯤꯌꯟꯅꯤ꯫ ꯐꯤꯂꯝ ꯑꯁꯤꯗ ꯁꯛꯇꯝ ꯂꯥꯡꯂꯤꯕ ꯃꯔꯨꯑꯣꯏꯕ ꯃꯤꯑꯣꯏꯁꯤꯡ ꯈꯔ ꯄꯜꯂꯕꯗ, ꯁꯈꯤ ꯑꯃꯁꯨꯡ ꯁꯨꯈꯤꯒꯤ ꯁꯛꯇꯝꯗ ꯗꯤꯄꯤꯀꯥ ꯄꯥꯗꯨꯀꯣꯟ, ꯂꯨ ꯁꯦꯡ ꯑꯃꯁꯨꯡ ꯁꯤꯟꯙꯨꯒꯤ ꯁꯛꯇꯝꯗ ꯑꯛꯁꯦ ꯀꯨꯃꯥꯔ, ꯍꯣꯖꯣꯒꯤ ꯁꯛꯇꯝꯗ ꯖꯣꯔꯗꯣꯟ ꯂꯨ, ꯏꯟꯁꯄꯦꯛꯇꯔ ꯆꯥꯡꯒꯤ ꯁꯛꯇꯝꯗ ꯔꯣꯖꯔ ꯌꯣꯟ, ꯗꯥꯗꯥꯒꯤ ꯁꯛꯇꯝꯗ ꯃꯤꯊꯨꯟ ꯆꯀ꯭ꯔꯕꯣꯔꯇꯤ, ꯆꯣꯞꯁꯇꯤꯛꯀꯤ ꯁꯛꯇꯝꯗ ꯔꯟꯕꯤꯔ ꯁꯧꯔꯤ꯫ ꯐꯤꯂꯝ ꯑꯁꯤ ꯑꯦꯛꯁꯄ꯭ꯂꯦꯟ ꯇꯧꯖꯔꯛꯄꯗ ꯋꯥꯍꯩ ꯋꯥꯇꯥꯗ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯌꯨ ꯍꯥꯏꯅ ꯃꯌꯥꯝꯒꯤ ꯃꯐꯝꯗ ꯍꯥꯏꯖꯔꯤ꯫ ꯑꯦꯛꯁꯄ꯭ꯂꯦꯅꯦꯁꯟ ꯑꯁꯤ ꯍꯧꯖꯗ꯭ꯔꯤꯉꯩꯗ ꯃꯌꯥꯝꯗ ꯀꯥꯟꯅꯒꯗꯕ ꯋꯥꯐꯝ ꯈꯔ ꯊꯝꯖꯔꯝꯒꯦ꯫ ꯃꯗꯨꯗꯤ ꯌꯥꯝꯅ ꯀꯟꯅ ꯃꯃꯤꯡ ꯆꯠꯈꯠꯂꯛꯂꯤꯕ ꯌꯥꯏ ꯂꯥꯏꯐꯁ꯭ꯇꯥꯏꯜ ꯍꯥꯏꯔꯤꯕ ꯀꯝꯄꯅꯤ ꯑꯁꯤꯅ ꯄꯨꯊꯣꯛꯆꯕ ꯌꯥꯝꯅ ꯀꯥꯟꯅꯔꯕ ꯍꯦꯜꯊ ꯄ꯭ꯔꯗꯛꯁꯤꯡꯒꯤ ꯃꯔꯝꯗ ꯃꯌꯥꯝꯗ ꯁꯤꯌꯔ ꯈꯔ ꯇꯧꯖꯔꯝꯒꯦ꯫ ꯄ꯭ꯔꯗꯛꯁꯤꯡ ꯑꯗꯨꯗꯤ ꯑꯍꯥꯟꯕꯗ ꯑꯥꯏꯑꯣꯅꯤꯛ ꯃꯤꯅꯔꯦꯜꯁ ꯍꯥꯏꯕꯁꯤꯅꯤ꯫ ꯃꯁꯤꯅ BP, diabetes, ꯑꯁꯃꯥ, ꯆꯈꯥꯎ ꯁꯣꯛꯄ, ꯀꯤꯗꯅꯤ ꯁꯣꯛꯄ, ꯑꯦꯂꯔꯖꯤ, ꯁꯥꯏꯅꯁ ꯇꯧꯕ, ꯄꯥꯏꯜꯁ ꯅꯥꯕ, ꯁꯔꯨꯒꯤ ꯑꯅꯥꯕ, ꯈ꯭ꯋꯥꯡ ꯅꯥꯕ, ꯁꯤꯡꯂꯤ ꯅꯥꯎꯔꯤ ꯁꯣꯟꯊꯕꯁꯤꯡ ꯑꯁꯤꯕꯨ ꯐꯍꯟꯕ ꯉꯝꯃꯤ꯫ ꯑꯅꯤꯁꯨꯕ ꯄ꯭ꯔꯗꯛ ꯑꯁꯤꯅ ꯄꯔꯐꯦꯛ ꯋꯨꯃꯦꯟ ꯀꯦꯌꯔ ꯍꯥꯏꯕꯁꯤꯅꯤ꯫ ꯃꯁꯤꯅ ꯅꯨꯄꯤ ꯑꯣꯏꯕꯤꯁꯤꯡꯒꯤ ꯍꯛꯆꯥꯡꯗ ꯑꯅꯥꯕ ꯂꯩꯕ, ꯍꯥꯏꯕꯗꯤ ꯄꯦꯔꯦꯗ ꯆꯥꯡ ꯅꯥꯏꯗꯕ ꯑꯃꯁꯨꯡ ꯋꯥꯏꯠ ꯗꯤꯁꯆꯥꯔꯖ ꯌꯥꯝꯅ ꯆꯠꯄꯕꯨ ꯉꯥꯛꯊꯣꯛꯍꯜꯂꯤ꯫ ꯍꯥꯏꯔꯤꯕ ꯍꯤꯗꯥꯛ ꯑꯁꯤꯅ ꯅꯨꯄꯤ ꯑꯣꯏꯕꯤꯁꯤꯡꯒꯤ ꯑꯉꯥꯡꯈꯥꯎꯗ ꯑꯄꯣꯝꯕ ꯂꯩꯕ ꯑꯃꯁꯨꯡ ꯑꯉꯥꯡꯈꯥꯎꯗ ꯄꯥꯊꯍꯜꯂꯛꯄꯁꯤꯡꯕꯨ ꯐꯍꯟꯕ ꯉꯝꯃꯤ꯫ ꯑꯍꯨꯝꯁꯨꯕꯒꯤ ꯄ꯭ꯔꯗꯛ ꯄꯔꯐꯦꯛ ꯒ꯭ꯂꯣ ꯍꯥꯏꯔꯤꯕ ꯑꯁꯤꯅ ꯃꯤꯑꯣꯏꯕꯒꯤ ꯁ꯭ꯀꯤꯟꯕꯨ ꯅꯦꯆꯔꯦꯂꯤ ꯃꯣꯏꯁꯆꯔꯥꯏꯖ ꯑꯃꯁꯨꯡ ꯍꯥꯏꯗ꯭ꯔꯦꯁꯟ ꯇꯧꯏ, ꯑꯗꯨꯒ ꯏ ꯅꯨꯡꯁꯤꯠꯄꯨ ꯁꯦꯡꯗꯣꯛꯇꯨꯅ ꯃꯤꯑꯣꯏꯕꯒꯤ ꯁ꯭ꯀꯤꯟꯕꯨ ꯉꯥꯟꯅ ꯊꯝꯃꯤ꯫ ꯃꯁꯤꯅ ꯎꯔꯤꯡ ꯃꯍꯤꯡ, ꯍꯌꯤꯡ ꯃꯊꯤ ꯐꯍꯜꯂꯤ ꯑꯃꯁꯨꯡ ꯎꯟꯁꯥ ꯈꯨꯏꯕꯗꯒꯤ ꯉꯥꯛꯊꯣꯛꯏ꯫ ꯃꯔꯤꯁꯨꯕ ꯄ꯭ꯔꯗꯛ ꯑꯁꯤꯅ ꯄꯔꯐꯦꯛ ꯑꯦꯛꯇꯤꯚ ꯕ꯭ꯔꯦꯟ ꯍꯥꯏꯕꯁꯤꯅꯤ꯫ ꯃꯁꯤꯅ ꯃꯤꯑꯣꯏꯕꯒꯤ ꯕ꯭ꯔꯦꯟꯒꯤ IQ level ꯍꯦꯟꯒꯠꯍꯜꯂꯤ ꯑꯃꯁꯨꯡ ꯃꯦꯃꯣꯔꯤ ꯕꯨꯁꯇꯔ ꯑꯣꯏꯗꯨꯅ ꯅꯤꯡꯁꯤꯡꯕꯒꯤ ꯆꯥꯡ ꯍꯦꯟꯒꯠꯍꯜꯂꯤ꯫ ꯃꯁꯤꯅ mental stress, hypertension, depression, emotional ꯁ꯭ꯇ꯭ꯔꯦꯁꯅꯆꯤꯡꯕ ꯑꯁꯤꯗꯒꯤ ꯉꯥꯛꯊꯣꯛꯄ ꯉꯝꯃꯤ꯫ ꯑꯔꯣꯏꯕ ꯃꯉꯥꯁꯨꯕ ꯄ꯭ꯔꯗꯛ ꯑꯁꯤꯅ ꯄꯔꯐꯦꯛ ꯄ꯭ꯂꯁ ꯍꯥꯏꯕꯁꯤꯅꯤ꯫ ꯃꯁꯤꯅ ꯃꯤꯑꯣꯏꯕꯒꯤ ꯏꯃ꯭ꯌꯨꯟꯕꯨ ꯀꯟꯈꯠꯍꯟꯗꯨꯅ ꯂꯣꯛ ꯂꯥꯏꯍꯧ, ꯈꯅꯥꯎ ꯅꯥꯕ, ꯏꯪꯊꯝ ꯆꯟꯕ ꯐꯍꯜꯂꯤ꯫ ꯂꯤꯚꯔ ꯁꯦꯡꯗꯣꯛꯏ ꯑꯃꯁꯨꯡ ꯇꯣꯉꯥꯟ ꯇꯣꯉꯥꯟꯕ ꯚꯥꯏꯔꯁ ꯑꯃꯁꯨꯡ ꯕꯦꯛꯇꯦꯔꯤꯌꯥꯁꯤꯡꯕꯨ ꯉꯥꯛꯊꯣꯛꯏ꯫ ꯃꯤꯑꯣꯏꯕꯒꯤ sugar level, BP, jaundice control ꯇꯧꯗꯨꯅ ꯊꯝꯃꯤ꯫ ꯍꯥꯏꯔꯤꯕ ꯄ꯭ꯔꯗꯛ ꯑꯁꯤꯅ ꯃꯤꯑꯣꯏꯕꯒꯤ ꯇꯦꯁꯇꯣꯁꯇꯦꯔꯣꯟ ꯑꯃꯗꯤ ꯃꯤꯑꯣꯏꯕꯒꯤ ꯄꯥꯡꯒꯜ ꯍꯦꯟꯒꯠꯍꯜꯂꯤ꯫ ꯌꯥꯏ ꯂꯥꯏꯐꯁ꯭ꯇꯥꯏꯜ ꯍꯥꯏꯔꯤꯕ ꯀꯝꯄꯅꯤ ꯑꯁꯤꯅ ꯄꯨꯊꯣꯛꯂꯤꯕ ꯄ꯭ꯔꯗꯛꯁꯤꯡ ꯑꯁꯤ 100% ꯑꯣꯔꯒꯥꯅꯤꯛ, ꯅꯦꯆꯔꯦꯜ ꯑꯃꯁꯨꯡ 100% ꯍꯔꯕꯦꯜ ꯑꯣꯏꯕ ꯄ꯭ꯔꯗꯛꯁꯅꯤ꯫ ꯃꯁꯤꯗ ꯁꯥꯏꯗ ꯏꯐꯦꯛ ꯂꯩꯇꯦ꯫ ꯃꯊꯛꯇ ꯑꯩꯅ ꯄꯟꯖꯈ꯭ꯔꯤꯕ ꯕꯦꯅꯤꯐꯤꯠꯁꯤꯡ ꯑꯁꯤꯅ ꯂꯣꯏꯕꯁꯨ ꯅꯠꯇꯦ꯫ ꯑꯗꯨꯅ ꯑꯀꯨꯞꯄ ꯃꯔꯣꯜꯒꯤꯗꯃꯛꯇ ꯁ꯭ꯀ꯭ꯔꯤꯟꯗ ꯄꯤꯔꯤꯕ ꯅꯝꯕꯔ ꯑꯁꯤꯗ ꯀꯟꯇꯦꯛ ꯇꯧꯕꯤꯌꯨ꯫ ꯃꯁꯤꯗ ꯑꯣꯟꯂꯥꯏꯟꯒꯤ ꯈꯨꯠꯊꯥꯡꯗ ꯍꯣꯝ ꯗꯦꯂꯤꯚꯔꯤꯒꯤ ꯈꯨꯗꯣꯡꯆꯥꯕꯁꯨ ꯄꯤꯔꯤ꯫ ꯃꯌꯥꯝꯅ ꯊꯤꯟꯊꯕ ꯇꯧꯗꯅ ꯄ꯭ꯔꯗꯛ ꯑꯁꯤꯒꯤ ꯀꯥꯟꯅꯕ ꯑꯁꯤ ꯂꯧꯃꯤꯟꯅꯁꯤ꯫ ꯑꯗꯨꯗꯤ ꯃꯌꯥꯝ, ꯍꯧꯖꯤꯛ ꯐꯤꯂꯝ ꯑꯁꯤ ꯀꯔꯤ ꯀꯝꯗꯧꯕꯅꯣ ꯍꯥꯏꯕꯗꯨ ꯑꯦꯛꯁꯄ꯭ꯂꯦꯅꯦꯁꯟ ꯑꯁꯤꯗꯒꯤ ꯈꯪꯃꯤꯟꯅꯔꯁꯤ꯫ ꯐꯤꯂꯝ ꯑꯁꯤ ꯍꯧꯔꯛꯄꯗ ꯑꯩꯈꯣꯏꯅ ꯖꯥꯡꯖꯤ ꯈꯨꯡꯒꯪꯒꯤ ꯂꯨ ꯁꯦꯡꯒ ꯃꯤꯑꯣꯏ ꯀꯌꯥꯒ ꯂꯥꯟ ꯁꯣꯛꯅꯗꯨꯅ ꯂꯩꯕ ꯎꯕꯤꯒꯅꯤ꯫ ꯂꯨ ꯁꯦꯡ ꯍꯥꯏꯔꯤꯕ ꯅꯨꯄꯥ ꯑꯁꯤ ꯌꯥꯝꯅ ꯃꯊꯧꯅꯥ ꯂꯩꯕ ꯆꯥꯏꯅꯤꯁ ꯋꯥꯔꯤꯌꯔ ꯑꯃꯅꯤ꯫ ꯃꯉꯣꯟꯗ ꯊꯥꯡꯅ ꯃꯕꯨꯛꯇ ꯀꯌꯥꯔꯛ ꯊꯤꯜꯂꯕ ꯐꯥꯎ ꯍꯟꯕ ꯂꯩꯇꯅ ꯂꯥꯟ ꯁꯣꯛꯅꯈꯤꯕ ꯃꯤꯑꯣꯏꯅꯤ꯫ ꯂꯨ ꯁꯦꯡ ꯍꯣꯖꯧꯒꯤ ꯂꯥꯟꯃꯤꯒꯤ ꯈꯨꯠꯇ ꯃꯥꯏꯊꯤꯔꯦ, ꯑꯗꯨꯕꯨ ꯃꯥꯒꯤ ꯃꯨꯔꯇꯤꯗꯤ ꯂꯨ ꯁꯦꯡꯒꯤ ꯈꯨꯡꯒꯪꯗ ꯂꯦꯡꯗꯅ ꯉꯁꯤꯁꯨ ꯂꯩꯔꯤ꯫ ꯂꯨ ꯁꯦꯡꯒꯤ ꯈꯨꯟꯖꯥꯁꯤꯡꯅ ꯊꯥꯖꯩ ꯃꯗꯨꯗꯤ ꯃꯥꯂꯦꯝꯒꯤ ꯃꯐꯝ ꯑꯃꯗ ꯂꯨ ꯁꯦꯡꯕꯨ ꯑꯃꯨꯛ ꯍꯟꯅ ꯄꯣꯛꯂꯛꯀꯅꯤ, ꯑꯗꯨꯒ ꯃꯈꯣꯏꯒꯤ ꯈꯨꯟꯖꯥꯁꯤꯡꯕꯨ ꯌꯦꯛꯅꯕꯁꯤꯡ ꯑꯁꯤꯗꯒꯤ ꯑꯃꯨꯛ ꯍꯟꯅ ꯃꯍꯥꯛꯅ ꯀꯟꯕꯤꯗꯨꯅ ꯍꯔꯥꯎꯅ ꯅꯨꯡꯉꯥꯏꯅ ꯄꯥꯜꯂꯛꯀꯅꯤ ꯍꯥꯏꯅ꯫ ꯍꯣꯖꯣ, ꯖꯥꯡꯖꯤ ꯍꯥꯏꯔꯤꯕ ꯂꯨ ꯁꯦꯡꯒꯤ ꯈꯨꯡꯒꯪ ꯑꯁꯤꯕꯨ ꯃꯥꯅ ꯈꯨꯗꯨꯝ ꯆꯟꯗꯨꯅ ꯃꯈꯣꯏꯒꯤ ꯈꯨꯟ ꯑꯗꯨꯗ ꯂꯩꯔꯤꯕ ꯂꯥꯟꯒꯩ ꯃꯌꯥꯝ ꯑꯗꯨ ꯃꯥꯅ ꯑꯇꯣꯞꯄ ꯂꯩꯕꯥꯛ ꯀꯌꯥꯗ ꯊꯥꯗꯣꯛꯇꯨꯅ ꯃꯥꯅ ꯁꯦꯟ ꯇꯥꯜꯂꯝꯃꯤ꯫ ꯑꯗꯨꯒ ꯃꯈꯣꯏꯒꯤ ꯈꯨꯟꯖꯥꯁꯤꯡꯕꯨꯅ ꯍꯣꯖꯣꯒꯤ ꯃꯤꯅꯥꯏꯒꯨꯝꯅ ꯊꯕꯛ ꯁꯨꯍꯜꯂꯝꯃꯤ꯫ ꯊꯕꯛ ꯋꯥꯃꯟꯗꯨꯅ ꯄꯣꯊꯥꯗꯨꯅ ꯂꯩꯔꯤꯕ ꯃꯤꯑꯣꯏꯁꯤꯡꯕꯨꯅ ꯃꯈꯣꯏꯅ ꯑꯇꯟꯕ ꯍꯨꯏ ꯍꯥꯏꯗꯨꯅ ꯐꯨ ꯆꯩꯕꯤꯕ ꯇꯧꯕꯤꯔꯝꯃꯤ꯫ ꯑꯗꯨꯝꯅ ꯇꯧꯕ ꯑꯗꯨꯗ ꯄꯦꯟꯗ꯭ꯔꯕ ꯃꯤꯑꯣꯏ ꯑꯃꯅ ꯍꯣꯖꯣꯒꯤ ꯃꯆꯥꯅꯨꯄꯥꯒꯤ ꯊꯥꯡ ꯑꯗꯨ ꯁꯠꯂꯒ ꯃꯉꯛꯇ ꯊꯝꯗꯨꯅ ꯂꯩꯔꯤꯉꯩꯗ ꯍꯣꯖꯣꯒꯤ ꯊꯥꯡ ꯌꯥꯎꯕ ꯇꯨꯄꯤ ꯑꯗꯨꯅ ꯅꯨꯄꯥ ꯑꯗꯨꯕꯨ ꯍꯥꯠꯈꯤ꯫ ꯑꯁꯨꯝꯅ ꯍꯣꯖꯣꯅ ꯑꯣꯠ ꯅꯩꯕꯤꯕ ꯃꯌꯥꯝ ꯑꯁꯤꯕꯨ ꯈꯥꯡꯕ ꯉꯝꯗ꯭ꯔꯗꯨꯅ ꯈꯨꯟꯖꯥꯁꯤꯡ ꯑꯗꯨꯅ ꯅꯨꯃꯤꯗꯥꯡꯗ ꯂꯣꯟꯅ ꯆꯠꯇꯨꯅ ꯃꯥꯏꯕ ꯑꯃꯒ ꯇꯥꯟꯅꯔꯝꯃꯤ꯫ ꯃꯗꯨꯗ ꯃꯥꯏꯕ ꯑꯗꯨꯅ ꯂꯨ ꯁꯦꯡ ꯑꯇꯣꯞꯄ ꯀꯟꯇ꯭ꯔꯤ ꯑꯃꯗ ꯑꯇꯣꯞꯄ ꯃꯤꯑꯣꯏ ꯑꯃꯒꯤ ꯁꯑꯣꯡꯗ ꯄꯣꯛꯈ꯭ꯔꯦ ꯍꯥꯏꯕꯗꯨ ꯈꯨꯟꯖꯥꯁꯤꯡ ꯑꯗꯨꯗ ꯇꯝꯂꯝꯃꯤ꯫ ꯁꯤꯟꯙꯨ ꯌꯥꯝꯅ ꯄꯪꯖꯕ ꯅꯨꯄꯥ ꯑꯃꯅꯤ꯫ ꯃꯍꯥꯛ ꯍꯣꯇꯦꯜꯗ ꯃꯇꯦꯡ ꯄꯥꯡꯗꯨꯅ ꯂꯩꯖꯕ ꯃꯤꯑꯣꯏꯅꯤ꯫ ꯃꯍꯥꯛ ꯂꯣꯇꯔꯤ ꯀꯌꯥ ꯌꯥꯎꯗꯨꯅ, ꯂꯥꯏ ꯀꯌꯥ ꯈꯨꯔꯨꯝꯖꯗꯨꯅ ꯃꯍꯥꯛꯀꯤ ꯄꯨꯟꯁꯤꯗ ꯀꯔꯝꯅ ꯅꯨꯡꯉꯥꯏꯅ ꯂꯩꯒꯗꯒꯦ ꯍꯥꯏꯗꯨꯅ ꯈꯜꯂꯝꯃꯤ꯫ ꯅꯣꯡꯃ ꯒꯨꯔꯨ ꯆꯣꯞꯁꯤꯛꯇ ꯃꯥꯅ ꯍꯥꯏ, "ꯃꯤ ꯑꯇꯩꯒꯤꯅ ꯅꯨꯡꯉꯥꯏꯕ ꯄꯨꯟꯁꯤ ꯉꯥꯛꯇ ꯑꯣꯏꯔꯝꯃꯤ ꯍꯥꯏ, ꯑꯗꯨꯒ ꯑꯩꯒꯤꯅ ꯃꯃꯥꯡ ꯃꯄꯣꯛꯇ ꯀꯥꯡ ꯑꯃ ꯑꯣꯏꯅ ꯄꯣꯛꯏ ꯍꯥꯏꯕꯤꯕ" ꯍꯥꯏꯗꯨꯅ ꯁꯥꯎꯅꯤꯡꯅ ꯇꯧꯔꯝꯃꯤ꯫ ꯃꯗꯨꯗ ꯒꯨꯔꯨ ꯑꯗꯨꯅ ꯃꯍꯥꯛ ꯑꯗꯨ ꯑꯐꯥꯎꯕ ꯃꯥꯁꯇꯔꯗ ꯃꯍꯩ ꯇꯝꯂꯛꯄ ꯃꯤꯑꯣꯏꯅꯤ ꯍꯥꯏꯗꯨꯅ ꯂꯤꯛ ꯑꯃ ꯄꯨꯊꯣꯛꯂꯒ, "ꯃꯁꯤ ꯗꯥꯎ ꯌꯥꯅꯕ ꯂꯤꯛꯅꯤ, ꯑꯗꯨꯅ ꯅꯪꯒꯤ ꯄꯩꯁꯥ ꯀꯌꯥ ꯂꯩꯒꯦ?" ꯍꯥꯏꯅ ꯍꯪꯂꯨꯕꯗ ꯁꯤꯟꯙꯨꯅ ꯂꯨꯄꯥ 2 ꯂꯩ ꯍꯥꯏꯔꯝꯃꯤ꯫ ꯃꯗꯨꯗ ꯒꯨꯔꯨ ꯑꯗꯨꯅ ꯂꯨꯄꯥ 2 ꯑꯗꯨ ꯄꯤꯔꯛꯎ ꯍꯥꯏꯈꯤ꯫ ꯁꯤꯟꯙꯨꯅ ꯗꯥꯎꯕꯨ ꯌꯥꯒꯗ꯭ꯔꯅꯦ ꯍꯥꯏꯅ ꯊꯥꯖꯗꯅ ꯍꯪꯕꯗꯨꯗ ꯒꯨꯔꯨꯅ ꯈꯨꯝꯈꯤ, "ꯗꯥꯎ ꯌꯥꯃꯟꯗꯨꯅ ꯅꯤꯡꯊꯧ ꯑꯃꯒꯨꯝꯅ ꯄꯥꯏꯔꯛꯀꯅꯤ" ꯍꯥꯏꯔꯨꯕꯗ ꯁꯤꯟꯙꯨ ꯑꯗꯨ ꯄꯥꯏꯈꯤ꯫ ꯁꯤꯟꯙꯨ ꯃꯥꯒꯤ ꯃꯌꯥꯝꯕꯗ ꯃꯍꯥꯛ ꯑꯗꯨ ꯒꯨꯔꯨꯅ ꯗꯥꯎ ꯌꯥꯅꯕ ꯂꯤꯛ ꯑꯃ ꯄꯤꯕꯤꯔꯅꯤ ꯍꯥꯏꯕꯗꯨ ꯇꯝꯂꯨꯕꯗ ꯃꯍꯥꯛꯀꯤ ꯗꯗꯥꯅ ꯑꯗꯨꯒꯨꯝꯕ ꯃꯤꯑꯣꯏꯁꯤꯡꯗ ꯊꯥꯖꯒꯅꯨ ꯍꯥꯏꯈꯤ꯫ ꯑꯗꯨꯒ ꯄꯨꯟꯁꯤꯗ ꯅꯨꯡꯉꯥꯏꯒꯦ ꯍꯥꯏꯔꯕꯗꯤ ꯈꯨꯕꯥꯛ ꯃꯌꯤꯗ ꯇꯥꯡꯒꯅꯨ, ꯑꯗꯨꯕꯨ ꯊꯕꯛ ꯀꯟꯅ ꯁꯨꯗꯨꯅ ꯀꯟꯅ ꯍꯣꯠꯅꯒꯗꯕꯅꯤ ꯍꯥꯏꯔꯝꯃꯤ꯫ ꯃꯗꯨꯗ ꯁꯤꯟꯙꯨꯅ, "ꯊꯕꯛ ꯀꯟꯅ ꯁꯨꯕꯗꯤ ꯍꯨꯃꯥꯡ ꯁꯧꯏ, ꯄꯩꯁꯥ ꯐꯪꯗꯦ, ꯑꯗꯨꯅ ꯗꯥꯎ ꯌꯥꯕ ꯌꯥꯝꯅ ꯃꯊꯧ ꯇꯥꯏ" ꯍꯥꯏꯕꯗꯨꯗ ꯃꯍꯥꯛꯀꯤ ꯗꯗꯥꯅ ꯊꯕꯛ ꯀꯟꯅ ꯁꯨꯕꯅ ꯗꯥꯎ ꯌꯥꯕ ꯄꯨꯔꯛꯀꯅꯤ ꯍꯥꯏꯕꯗꯨ ꯁꯤꯟꯙꯨꯗ ꯍꯥꯏꯈꯤ꯫ ꯑꯗꯨꯕꯨ ꯁꯤꯟꯙꯨꯅ ꯃꯥꯒꯤ ꯗꯗꯥꯅ ꯍꯥꯏꯔꯤꯕꯗꯨ ꯁꯥꯎꯅꯤꯡꯅ ꯑꯂꯨ ꯁꯣꯏꯗꯨꯅ ꯂꯩꯔꯤꯉꯩꯗ ꯑꯂꯨ ꯑꯃꯗ ꯒꯅꯦꯁꯀꯤ ꯃꯑꯣꯡ ꯃꯥꯟꯕ ꯑꯂꯨ ꯑꯗꯨ ꯃꯥꯅ ꯒꯅꯦꯁꯅꯤ ꯈꯟꯗꯨꯅ ꯌꯥꯝꯅ ꯍꯔꯥꯎꯔꯝꯃꯤ꯫ ꯑꯗꯨꯒ ꯃꯥꯒꯤ ꯃꯅꯥꯛ ꯅꯛꯅ ꯂꯩꯔꯝꯕ ꯃꯤꯑꯣꯏ ꯀꯌꯥꯗ ꯇꯥꯛꯇꯨꯅ ꯃꯤꯑꯣꯏꯁꯤꯡ ꯑꯗꯨꯅꯁꯨ ꯊꯥꯖꯗꯨꯅ ꯃꯈꯣꯏꯁꯨ ꯑꯂꯨ ꯑꯗꯨꯗ ꯈꯨꯔꯨꯝꯂꯝꯃꯤ꯫ ꯑꯁꯨꯝꯅ ꯁꯤꯟꯙꯨꯅ ꯑꯂꯨ ꯑꯗꯨ ꯂꯥꯠꯆꯗꯨꯅ ꯁꯦꯟ ꯇꯥꯟꯖꯕꯗꯨ ꯃꯥꯒꯤ ꯒꯨꯔꯨ ꯆꯣꯞꯁꯤꯛꯅ ꯍꯨꯔꯥꯜꯂꯝꯃꯤ꯫ ꯃꯤꯑꯣꯏ ꯈꯔ ꯂꯥꯛꯇꯨꯅ ꯃꯈꯣꯏꯗ ꯄꯩꯁꯥ ꯈꯔ ꯄꯤꯌꯨ ꯍꯥꯏꯔꯝꯃꯤ꯫ ꯃꯗꯨꯒꯤ ꯋꯥꯍꯧꯗꯒꯤ ꯁꯤꯟꯙꯨꯒ ꯅꯨꯄꯥꯁꯤꯡ ꯑꯗꯨꯒ ꯈꯨꯠ ꯊꯣꯛꯅꯈꯤ꯫ ꯑꯗꯨꯝꯅ ꯇꯧꯔꯤꯉꯩ ꯑꯗꯨꯗ ꯁꯤꯟꯙꯨꯒꯤ ꯗꯗꯥ ꯑꯗꯨ ꯂꯥꯛꯇꯨꯅ ꯃꯤꯑꯣꯏꯁꯤꯡ ꯑꯗꯨꯕꯨ ꯐꯨꯈꯤ꯫ ꯑꯗꯨꯒ ꯁꯤꯟꯙꯨꯗ ꯃꯌꯥꯝꯕꯅ ꯃꯥꯕꯨ ꯈꯣꯡꯄꯥꯛꯅ ꯀꯥꯎꯕꯗ ꯁꯤꯟꯙꯨ ꯑꯗꯨ ꯄꯥꯏꯔꯝꯃꯤ꯫ ꯑꯗꯨꯒ ꯂꯨꯍꯣꯡꯐꯝ ꯑꯃꯒꯤ ꯀꯩꯅꯥꯅ ꯐꯝꯒꯗꯕ ꯃꯐꯝ ꯑꯗꯨꯗ ꯇꯥꯔꯛꯇꯨꯅ ꯃꯍꯥꯛꯁꯨ ꯐꯝꯈꯤ꯫ ꯃꯗꯨꯗ ꯉꯁꯥꯏ ꯃꯥꯒ ꯈꯠꯅꯈꯤꯕ ꯃꯤꯑꯣꯏꯁꯤꯡ ꯑꯗꯨꯅ ꯃꯍꯥꯛꯄꯨ ꯎꯔꯗꯨꯅ ꯃꯍꯥꯛꯄꯨ ꯐꯨꯗꯅꯕ ꯃꯍꯥꯛꯅ ꯂꯩꯊꯣꯔꯛꯄꯗ ꯃꯥꯒꯤ ꯗꯗꯥ ꯑꯗꯨ ꯑꯃꯨꯛ ꯂꯦꯞꯇꯨꯅ ꯂꯩꯔꯝꯃꯤ꯫ ꯃꯥꯒꯤ ꯗꯗꯥꯗ ꯃꯥꯅ ꯍꯥꯏ, "ꯑꯃꯨꯛ ꯍꯟꯅ ꯑꯩꯅ ꯚꯦꯖꯤꯇꯦꯕꯜ ꯀꯛꯇꯨꯅ ꯂꯩꯔꯔꯣꯏ꯫" ꯑꯁꯨꯝꯅ ꯍꯥꯏꯔꯨꯕꯗ ꯃꯥꯒꯤ ꯗꯗꯥꯅ ꯃꯥꯕꯨ ꯈꯣꯡꯄꯥꯛꯅ ꯑꯃꯨꯛ ꯀꯥꯎꯗꯨꯅ ꯆꯥꯏꯅꯤꯁ ꯅꯨꯄꯥ ꯑꯅꯤꯒꯤ ꯃꯃꯥꯡꯗ ꯇꯥꯕꯗꯨꯗ ꯆꯥꯏꯅꯤꯁꯁꯤꯡ ꯑꯗꯨꯅ ꯂꯨ ꯁꯦꯡ ꯑꯣꯏꯔꯕꯣꯏ ꯈꯜꯂꯝꯃꯤ꯫ ꯑꯁꯨꯝꯅ ꯒꯨꯔꯨ ꯆꯣꯞꯁ꯭ꯇꯤꯛꯀꯤ ꯃꯅꯥꯛꯇ ꯄꯨꯔꯛꯇꯨꯅ ꯃꯍꯥꯛꯄꯨ ꯂꯨ ꯁꯦꯡꯂꯥ ꯍꯥꯏꯅ ꯍꯪꯂꯝꯃꯤ꯫ ꯆꯣꯞꯁ꯭ꯇꯤꯛꯅ ꯃꯨꯟꯅ ꯈꯜꯂꯕ ꯃꯇꯨꯡꯗ ꯁꯤꯟꯗꯨꯗ ꯍꯥꯏ, "ꯅꯪꯅ ꯃꯃꯥꯡꯒꯤ ꯃꯄꯣꯛꯇ ꯀꯥꯡ ꯑꯣꯏꯅ ꯄꯣꯛꯇꯦ, ꯑꯗꯨꯕꯨ ꯆꯥꯏꯅꯤꯁ ꯅꯤꯡꯊꯧ ꯑꯃ ꯑꯣꯏꯅ ꯄꯣꯛꯂꯝꯃꯤ, ꯑꯗꯨꯒ ꯃꯥꯒꯤ ꯃꯃꯤꯡꯅ ꯂꯨ ꯁꯦꯡ ꯀꯧꯏ" ꯍꯥꯏꯔꯝꯃꯤ꯫ ꯃꯗꯨꯗ ꯆꯥꯏꯅꯤꯁꯁꯤꯡ ꯑꯗꯨꯁꯨ ꯌꯥꯝꯅ ꯍꯔꯥꯎꯈꯤ꯫ ꯑꯗꯨꯒ ꯁꯤꯟꯗꯨꯁꯨ ꯃꯍꯥꯛꯅ ꯆꯥꯟꯗꯅꯤ ꯆꯣꯛꯇꯒꯤ ꯆꯤꯅꯥꯗ ꯆꯠꯄ ꯐꯪꯂꯒꯅꯤ ꯈꯟꯗꯨꯅ ꯌꯥꯝꯅ ꯍꯔꯥꯎꯖꯔꯝꯃꯤ꯫ ꯁꯤꯟꯗꯨꯅ ꯇꯤꯚꯤꯗ ꯗꯦꯟꯁ ꯃꯥꯁꯇꯔ G9 ꯀꯧꯕ ꯄꯣꯁ ꯑꯃ ꯅꯨꯄꯤ ꯑꯃꯅ ꯑꯦꯗꯚꯔꯇꯥꯏꯁ ꯇꯧꯕꯗ ꯃꯥꯒꯤ ꯒꯨꯔꯨꯗ ꯑꯁꯤꯒꯨꯝꯕ ꯅꯨꯄꯤ ꯑꯁꯤ ꯆꯤꯅꯥꯗ ꯐꯪꯒꯗ꯭ꯔꯥ ꯍꯥꯏꯅ ꯍꯪꯂꯝꯃꯤ꯫ ꯁꯈꯤ ꯆꯤꯅꯥꯗ ꯆꯠꯅꯕ ꯚꯤꯁꯥ ꯂꯧꯅꯕꯒꯤ ꯃꯇꯥꯡꯗ ꯁꯦꯀ꯭ꯌꯨꯔꯤꯇꯤ ꯑꯗꯨꯒ ꯁꯈꯤ ꯑꯗꯨ ꯃꯤꯁ TSM ꯑꯣꯏꯔꯕꯁꯨ ꯃꯇꯦꯡ ꯄꯥꯡꯕ ꯉꯝꯂꯣꯏ, ꯑꯗꯨꯅ ꯅꯁꯥꯅ ꯈꯪꯅ ꯃꯅꯤꯡꯗ ꯂꯦꯞꯂꯨꯆꯣ ꯍꯥꯏꯈꯤ꯫ ꯁꯈꯤꯅ ꯁꯨꯝ ꯂꯥꯛꯄꯗ ꯁꯤꯟꯗꯨꯅ ꯃꯥꯒꯤ ꯑꯂꯨꯒꯤ ꯒꯅꯦꯁ ꯑꯗꯨꯗ ꯁꯤꯟꯗꯨꯒꯤ ꯍꯥꯏꯖꯕꯗꯨ ꯇꯥꯕꯤꯕ ꯑꯗꯨꯗ ꯌꯥꯝꯅ ꯍꯔꯥꯎꯕ ꯐꯣꯡꯗꯣꯛꯂꯝꯃꯤ, ꯑꯗꯨꯒ ꯃꯤꯁ TSMꯕꯨ ꯎꯍꯟꯕꯤꯌꯨ ꯍꯥꯏꯗꯨꯅ ꯒꯅꯦꯁꯇ ꯈꯨꯔꯨꯝꯖꯗꯨꯅ ꯂꯩꯔꯝꯃꯤ꯫ ꯃꯗꯨꯗ ꯁꯈꯤꯅ ꯃꯥꯒꯤ ꯇꯣꯀꯟ ꯑꯗꯨ ꯂꯧꯅꯕ ꯍꯥꯏꯗꯨꯅ ꯑꯣꯇꯣꯃꯦꯇꯤꯛ ꯗꯦꯟꯁ ꯇꯧꯕ ꯗꯦꯟꯁ ꯃꯥꯁꯇꯔ G9 ꯑꯗꯨ ꯁꯤꯟꯗꯨꯒꯤ ꯃꯈꯣꯡꯗ ꯍꯥꯞꯂꯤꯉꯩꯗ ꯁꯤꯟꯗꯨꯅ ꯃꯤꯁ TSM ꯑꯗꯨ ꯎꯔꯗꯨꯅ ꯒꯅꯦꯁꯅ ꯃꯥꯕꯨ ꯊꯥꯕꯤꯔꯛꯄꯅꯤ ꯈꯟꯗꯨꯅ ꯌꯥꯝꯅ ꯍꯔꯥꯎꯔꯝꯃꯤ꯫ ꯑꯗꯨꯝꯅ ꯇꯧꯔꯤꯉꯩꯗ ꯃꯥꯒꯤ ꯇꯣꯀꯟ ꯑꯗꯨ ꯀꯧꯔꯛꯈꯤ꯫ ꯃꯗꯨꯗ ꯁꯈꯤꯅ ꯗꯦꯟꯁ ꯃꯥꯁꯇꯔ G9ꯒꯤ ꯔꯤꯃꯣꯠ ꯀꯟꯇ꯭ꯔꯣꯂꯔ ꯑꯗꯨ ꯁꯤꯖꯤꯟꯅꯗꯨꯅ ꯁꯤꯟꯗꯨꯕꯨ ꯗꯦꯟꯁ ꯇꯧꯍꯟꯈꯤ꯫ ꯑꯁꯨꯝꯅ ꯁꯈꯤꯁꯨ ꯗꯦꯟꯁ ꯇꯧꯕ ꯌꯥꯎꯁꯤꯟꯅꯕ ꯁꯥꯗꯨꯅ ꯁꯤꯟꯗꯨꯒꯤ ꯇꯣꯀꯟ ꯑꯗꯨ ꯂꯧꯗꯨꯅ ꯃꯥꯅ ꯍꯥꯟꯅ ꯆꯪꯗꯨꯅ ꯚꯤꯁꯥ ꯑꯗꯨ ꯂꯧꯈꯤ꯫ ꯑꯗꯨꯒ ꯁꯤꯟꯗꯨꯁꯨ ꯗꯦꯟꯁ ꯃꯥꯁꯇꯔ G9 ꯑꯗꯨ ꯂꯧꯊꯣꯛꯇꯨꯅ ꯂꯩꯔꯤꯉꯩꯗ ꯁꯦꯀ꯭ꯌꯨꯔꯤꯇꯤꯁꯤꯡ ꯑꯗꯨꯅ ꯕꯣꯝ ꯂꯩꯔꯦ ꯍꯥꯏꯗꯨꯅ ꯃꯥꯕꯨ ꯅꯝꯁꯤꯟꯈꯤ꯫ ꯁꯤꯟꯗꯨꯒꯤ ꯗꯗꯥꯅ ꯁꯤꯟꯗꯨꯅ ꯆꯤꯅꯥꯗ ꯆꯠꯀꯅꯤ ꯍꯥꯏꯕꯗꯨꯗ ꯁꯥꯎꯗꯨꯅ ꯁꯤꯟꯗꯨꯗ ꯍꯥꯏ, "ꯑꯩꯅ ꯀꯩꯒꯨꯝꯕ ꯁꯥꯎꯗꯨꯅ ꯈꯨꯕꯥꯛꯅ ꯑꯃꯨꯛꯇꯪ ꯊꯥꯔꯛꯂꯗꯤꯅꯦ, ꯅꯪ ꯆꯤꯅꯥꯗ ꯇꯥꯅꯤ꯫ ꯈꯣꯡꯄꯥꯛꯅ ꯀꯥꯎꯗ꯭ꯔꯤꯉꯩꯗ ꯕꯦꯒꯁꯤꯡ ꯑꯁꯤꯒ ꯌꯨꯝꯗ ꯍꯟꯅꯕ ꯇꯧꯁꯤ꯫" ꯍꯥꯏꯔꯤꯉꯩ ꯑꯗꯨꯗ ꯒꯨꯔꯨ ꯑꯗꯨꯅ ꯍꯥꯏꯈꯤ, "ꯀꯅꯥꯅ ꯑꯀꯟꯕ ꯅꯨꯡꯁꯤꯠꯄꯨ ꯈꯥꯝꯕ ꯉꯝꯒꯅꯤ? ꯈꯣꯡꯄꯥꯛꯅꯁꯨ ꯈꯥꯝꯕ ꯉꯝꯂꯣꯏ, ꯑꯗꯨꯅ ꯃꯍꯥꯛꯄꯨ ꯆꯤꯅꯥꯗ ꯆꯠꯍꯜꯂꯨ" ꯍꯥꯏꯈꯤ꯫ ꯃꯗꯨꯗ ꯁꯤꯟꯙꯨꯒꯤ ꯗꯗꯥꯅ ꯍꯥꯏꯈꯤ, ꯃꯥꯒꯤ ꯈꯣꯡꯎꯞ ꯅꯝꯕꯔ 9 ꯑꯗꯨꯅ ꯑꯃꯨꯛꯇ ꯀꯥꯎꯔꯀꯥꯟꯗ ꯒꯨꯔꯨ ꯅꯪꯁꯨ ꯚꯥꯞ ꯇꯥꯔꯛꯀꯅꯤ ꯍꯥꯏꯅ꯫ ꯑꯁꯨꯝꯅ ꯁꯤꯟꯙꯨ ꯃꯥꯒꯤ ꯗꯗꯥꯅ ꯄꯨꯗꯨꯅ ꯂꯥꯛꯈꯤ, ꯑꯗꯨꯒ ꯃꯉꯣꯟꯗ ꯉꯥꯡꯗꯨꯅ ꯃꯥꯅ ꯄꯪꯕ ꯑꯗꯨ ꯑꯍꯣꯡꯕ ꯂꯩꯔꯔꯣꯏꯗ꯭ꯔꯥ ꯍꯥꯏꯗꯨꯅ ꯉꯥꯡꯈꯤ꯫ ꯑꯗꯨꯕꯨ ꯁꯤꯟꯙꯨꯅ ꯃꯥꯅ ꯆꯤꯅꯥꯗ ꯆꯠꯇꯨꯅ ꯃꯥꯒꯤ ꯃꯪꯂꯥꯟ ꯑꯗꯨ ꯐꯪꯖꯔꯨꯒꯦ ꯍꯥꯏꯕꯗ ꯃꯥꯒꯤ ꯗꯗꯥꯅ, "ꯍꯧꯖꯤꯛꯁꯨ ꯅꯪ ꯃꯤꯀꯞ ꯊꯣꯛꯂꯦ, ꯑꯗꯨꯒ ꯀꯔꯤꯃꯠꯇ ꯐꯪꯗꯕ ꯅꯪꯅ ꯀꯔꯝꯅ ꯆꯤꯅꯥꯗ ꯆꯠꯂꯒ ꯐꯪꯗꯣꯏꯕ?" ꯍꯥꯏꯗꯨꯅ ꯆꯩꯈꯤ꯫ ꯁꯤꯟꯙꯨꯅ, "ꯃꯥꯒꯤꯗꯤ ꯀꯥꯔ ꯐꯖꯕ, ꯌꯨꯝꯗꯤ ꯂꯥꯏꯔꯗꯅ ꯏꯃꯥ ꯐꯥꯎ ꯂꯩꯇꯦ꯫ ꯑꯗꯨꯅ ꯐꯠꯇ ꯍꯥꯎꯗꯤ ꯃꯔꯛꯇꯒꯤ ꯍꯧꯔꯛꯄ ꯃꯥꯒꯤ ꯄꯨꯟꯁꯤ ꯑꯗꯨ ꯀꯔꯤꯁꯨ ꯅꯠꯇꯅ ꯂꯣꯏꯈ꯭ꯔꯒꯅꯤ" ꯍꯥꯏꯔꯨꯕꯗ, ꯁꯤꯟꯙꯨ ꯑꯗꯨ ꯃꯥꯒꯤ ꯗꯗꯥꯅ ꯈꯨꯕꯥꯛꯅ ꯊꯥꯔꯗꯨꯅ ꯋꯥꯔꯛꯇꯨꯅ ꯍꯥꯏ, "ꯅꯪꯕꯨ ꯄꯤꯁꯛ ꯄꯤꯛꯂꯤꯉꯩꯗꯒꯤ ꯏꯃꯥ ꯏꯄꯥ ꯁꯛꯇꯨꯅ ꯌꯣꯛꯂꯛꯂꯒ ꯉꯁꯤ ꯅꯪꯅ ꯑꯗꯨꯝꯅ ꯍꯥꯏꯔꯕ?" ꯑꯁꯨꯝꯅ ꯃꯥꯒꯤ ꯗꯗꯥꯅ ꯌꯥꯝꯅ ꯋꯥꯔꯧꯅ ꯃꯥꯕꯨ ꯆꯤꯅꯥꯗ ꯆꯠꯅꯕ ꯑꯌꯥꯕ ꯄꯤꯈꯤ꯫ ꯑꯗꯨꯕꯨ ꯁꯤꯟꯙꯨꯅ ꯀꯟꯅ ꯍꯥꯏꯖꯕꯗꯒꯤ ꯃꯥꯒꯤ ꯃꯌꯥꯝꯕꯅ ꯃꯥꯕꯨ ꯌꯥꯕꯤꯗꯨꯅ ꯆꯤꯅꯥꯗ ꯆꯠꯅꯕ ꯍꯔꯥꯎꯅ ꯌꯥꯈꯤ꯫ ꯑꯁꯨꯝꯅ ꯁꯤꯟꯙꯨ ꯆꯤꯅꯥꯗ ꯆꯠꯅꯕ ꯐ꯭ꯂꯥꯏꯠ ꯇꯣꯡꯈꯤ꯫ ꯁꯤꯟꯙꯨ ꯒꯨꯔꯨ ꯆꯣꯞꯁꯤꯛꯀꯤ ꯃꯅꯥꯛꯇ ꯐꯝꯂꯝꯃꯤ, ꯑꯗꯨꯒ ꯃꯍꯥꯛ ꯇꯨꯝꯂꯝꯃꯤ꯫ ꯑꯗꯨꯒ ꯃꯥꯒꯤ ꯃꯪꯂꯥꯟꯗ ꯆꯥꯏꯅꯤꯁ ꯅꯨꯄꯤꯁꯤꯡꯒ ꯏꯁꯩ ꯁꯛꯂꯝꯃꯤ꯫ ꯃꯗꯨꯗ ꯁꯤꯟꯙꯨꯒꯤ ꯃꯪꯗ ꯂꯥꯎꯈꯠꯂꯛꯄꯗꯨꯗ ꯃꯥꯒꯤ ꯆꯣꯏꯔꯣꯟ ꯑꯣꯏꯅ ꯀꯟꯅ ꯂꯥꯎꯈꯠꯂꯛꯇꯨꯅ ꯍꯧꯒꯠꯂꯛꯏ꯫ ꯃꯗꯨꯗ ꯃꯥꯒꯤ ꯇꯨꯡꯗ ꯐꯝꯂꯝꯂꯤꯕ ꯃꯤꯑꯣꯏ ꯑꯗꯨꯅ ꯑꯉꯥꯎꯕꯔꯥ ꯍꯥꯏꯅ ꯍꯪꯂꯝꯃꯤ꯫ ꯑꯁꯨꯝꯅ ꯃꯕꯥꯅꯤ ꯆꯤꯅꯥ ꯌꯧꯈꯤ꯫ ꯁꯤꯟꯙꯨꯅ ꯑꯦꯌꯥꯔꯄꯣꯔꯠꯇꯒꯤ ꯊꯣꯛꯂꯛꯄꯗ ꯖꯥꯟꯖꯤꯒꯤ ꯈꯨꯟꯖꯥꯁꯤꯡꯅ ꯃꯍꯥꯛꯄꯨ ꯑꯣꯛꯂꯝꯃꯤ꯫ ꯃꯗꯨꯗ ꯃꯍꯥꯛꯁꯨ ꯌꯥꯝꯅ ꯍꯔꯥꯎꯔꯝꯃꯤ꯫ ꯑꯗꯨꯕꯨ ꯒꯨꯔꯨ ꯆꯣꯞꯆꯤꯛꯅꯗꯤ ꯌꯥꯝꯅ ꯉꯛꯂꯝꯃꯤ꯫ ꯑꯁꯨꯝꯅ ꯁꯤꯟꯙꯨꯕꯨ ꯃꯈꯣꯏꯅ ꯌꯥꯝꯅ ꯂꯨꯅ ꯈꯟꯖꯕꯒꯤ ꯃꯇꯧ ꯑꯗꯨ ꯎꯕꯗ꯫ ꯁꯤꯟꯙꯨꯅꯁꯨ ꯏꯂꯤꯚꯦꯇꯔꯗ ꯅꯨꯄꯤ ꯑꯃ ꯇꯣꯡꯗꯨꯅ ꯆꯠꯄꯗꯨ ꯃꯤꯁ DSM ꯑꯣꯏꯔꯕꯣꯏ ꯈꯜꯂꯗꯨꯅ ꯇꯥꯟꯅꯔꯛꯈꯤ꯫ ꯁꯤꯟꯙꯨꯅ ꯁꯨꯖꯤꯕꯨ ꯊꯠꯂꯗꯨꯅ ꯋꯥꯔꯤ ꯁꯥꯔꯨꯕꯗ, ꯁꯨꯖꯤꯅ ꯄ꯭ꯔꯦꯒꯅꯦꯟ ꯑꯣꯏꯕ ꯁꯥꯗꯨꯅ ꯗꯥꯏꯃꯟ ꯄꯨꯕꯗꯨꯗ ꯁꯤꯟꯙꯨꯅ ꯃꯥꯒꯤ ꯃꯕꯨꯛꯇ ꯄꯥꯏꯔꯨꯕꯗ ꯁꯨꯖꯤ ꯆꯠꯈꯤ꯫ ꯑꯗꯨꯒ ꯒꯨꯔꯨ ꯑꯃꯗꯤ ꯆꯥꯏꯅꯤꯁꯁꯤꯡ ꯑꯗꯨꯅ ꯃꯥꯕꯨ ꯐꯥꯔꯝꯃꯤ꯫ ꯑꯗꯨꯕꯨ ꯃꯥꯅ ꯅꯨꯄꯤ ꯑꯁꯤ ꯆꯤꯟꯊꯤꯕꯤꯅꯤ ꯍꯥꯏꯗꯨꯅ ꯇꯥꯟꯅꯈꯤ꯫ ꯑꯗꯨꯒ ꯃꯥꯅ ꯑꯃꯨꯛ ꯁꯨꯖꯤ ꯑꯗꯨ ꯋꯥꯔꯤ ꯁꯥꯟꯅꯒꯦ ꯇꯧꯕꯗ ꯃꯥꯒꯤ ꯃꯃꯤꯡꯗꯤ ꯁꯨꯖꯤ ꯀꯧꯏ ꯍꯥꯏꯔꯒ ꯁꯤꯟꯙꯨꯒꯤ ꯃꯈꯨꯠ ꯑꯗꯨ ꯁꯨꯖꯤꯅ ꯂꯩꯊꯦꯛꯇꯨꯅ ꯏꯟꯊꯣꯔꯛꯄꯗ ꯁꯤꯟꯙꯨꯅ ꯁꯣꯏꯕꯗꯒꯤ ꯐꯣꯟ ꯇꯧꯗꯨꯅ ꯂꯩꯕ ꯅꯨꯄꯤ ꯑꯃꯗ ꯆꯨꯞꯂꯝꯃꯤ꯫ ꯑꯗꯨꯒ ꯅꯨꯄꯤ ꯑꯗꯨꯅꯁꯨ ꯁꯤꯟꯙꯨꯗ ꯐꯨꯔꯝꯃꯤ꯫ ꯁꯤꯟꯙꯨꯅ ꯃꯥꯒꯤ ꯕꯦꯒ ꯑꯗꯨꯅ ꯍꯨꯟꯗꯨꯅ ꯁꯨꯖꯤꯕꯨ ꯈꯨꯗꯤ ꯊꯤꯍꯜꯂꯕꯗ ꯁꯨꯖꯤꯅ ꯄꯨꯔꯝꯕ ꯗꯥꯏꯃꯟꯁꯤꯡ ꯑꯗꯨ ꯍꯩꯗꯣꯔꯛꯄꯗꯒꯤ ꯄꯨꯂꯤꯁꯁꯤꯡ ꯑꯗꯨꯅ ꯁꯨꯖꯤꯕꯨ ꯇꯥꯟꯅꯈꯤ꯫ ꯑꯗꯨꯕꯨ ꯁꯨꯖꯤꯅ ꯄꯨꯂꯤꯁꯁꯤꯡ ꯑꯗꯨꯕꯨ ꯐꯨꯗꯨꯅ ꯅꯥꯟꯊꯣꯛꯈꯤꯕꯗꯨꯗ ꯁꯤꯟꯙꯨ ꯌꯥꯝꯅ ꯉꯛꯅ ꯌꯦꯡꯂꯝꯃꯤ꯫ ꯑꯁꯨꯝꯅ ꯁꯨꯖꯤ ꯑꯗꯨ ꯄꯨꯂꯤꯁꯁꯤꯡ ꯑꯗꯨꯅ ꯋꯥꯟꯇꯦꯗ ꯂꯥꯎꯕ ꯑꯃꯗꯤ ꯏꯟꯗꯤꯌꯥꯟ ꯂꯨꯁꯦꯡ ꯂꯥꯛꯂꯦ ꯍꯥꯏꯕꯒꯤ ꯍꯦꯗꯂꯥꯏꯟ ꯑꯣꯏꯕ ꯅ꯭ꯌꯨꯁꯄꯦꯄꯔ ꯑꯗꯨ ꯍꯣꯖꯣꯅ ꯊꯦꯡꯅꯔꯝꯃꯤ꯫ ꯑꯃꯔꯣꯝꯗꯅ ꯍꯣꯖꯣꯅ ꯁꯨꯖꯤꯕꯨ ꯃ꯭ꯌꯨ ꯃ꯭ꯌꯨ ꯍꯥꯏꯅ ꯀꯧꯏ꯫ ꯍꯣꯖꯣꯅ ꯃ꯭ꯌꯨ ꯃ꯭ꯌꯨꯅ ꯗꯥꯏꯃꯟꯁꯤꯡ ꯑꯗꯨꯕꯨ ꯃꯥꯡꯍꯟꯈꯤꯕꯒꯤꯗꯃꯛ ꯃ꯭ꯌꯨꯕꯨ ꯐꯥꯗꯨꯅ ꯍꯥꯠꯀꯦ ꯇꯧꯕꯗ ꯍꯣꯖꯣꯒꯤ ꯃꯆꯥꯅꯨꯄꯥꯅ ꯀꯟꯈꯤ꯫ ꯑꯗꯨꯒ ꯍꯣꯖꯣꯅ ꯁꯥꯎꯅ ꯁꯤꯟꯙꯨꯒꯤ ꯃꯔꯝꯗ ꯊꯤꯒꯠꯅꯕ ꯏꯟꯗꯤꯌꯥꯗ ꯆꯠꯇꯨꯅ ꯊꯤꯒꯠꯂꯨꯆꯣ ꯍꯥꯏꯔꯝꯂꯒ ꯆꯠꯈꯤ꯫ ꯑꯗꯨꯒ ꯃ꯭ꯌꯨꯅ ꯅ꯭ꯌꯨꯁꯄꯦꯄꯔ ꯑꯗꯨ ꯄꯥꯏꯔꯒ ꯈꯜꯂꯝꯃꯤ ꯃꯗꯨꯗꯤ ꯀꯔꯤꯒꯤ ꯁꯤꯟꯙꯨꯅ ꯃꯥꯕꯨ ꯍꯥꯟꯅ ꯈꯪꯕ ꯃꯤꯑꯣꯏ ꯑꯃꯒꯨꯝꯅ ꯃꯥꯕꯨ ꯇꯥꯟꯅꯔꯛꯂꯤꯕꯅꯣ ꯍꯥꯏꯅ꯫ ꯁꯣꯝꯗꯅ ꯁꯈꯤ, multi language translator device, protecting spray, gun proof ꯑꯃꯁꯨꯡ ꯄꯔꯥꯆꯨꯠ ꯑꯝꯕ꯭ꯔꯦꯂꯥꯒꯤ ꯑꯦꯗꯚꯔꯇꯤꯁꯃꯦꯟꯠ ꯇꯧꯔꯝꯃꯤ꯫ ꯑꯁꯨꯝꯅ ꯄ꯭ꯔꯗꯛꯁ ꯑꯗꯨꯒꯤ ꯊꯧꯕꯨ ꯑꯣꯏꯔꯤꯕ ꯆꯥꯏꯅꯤꯁ ꯑꯗꯨꯒ ꯋꯥꯔꯤ ꯁꯥꯟꯅꯗꯨꯅ ꯂꯥꯛꯂꯝꯃꯤ꯫ ꯑꯗꯨꯕꯨ ꯗꯤꯚꯥꯏꯁ ꯑꯗꯨꯒꯤ ꯃꯇꯦꯡꯅ ꯆꯥꯏꯅꯤꯁ ꯑꯗꯨꯅ ꯉꯥꯡꯕ ꯈꯨꯗꯤꯡꯃꯛ ꯃꯥꯅ ꯍꯤꯟꯗꯤ ꯑꯣꯏꯅ ꯇꯥꯔꯝꯃꯤ꯫ ꯆꯥꯏꯅꯤꯁ ꯑꯗꯨꯅ ꯍꯥꯏꯔꯝꯃꯤ, "ꯃꯦꯗꯥꯝꯁꯦ ꯏꯟꯗꯤꯌꯥꯗꯒꯤ ꯌꯥꯝꯅ ꯐꯥꯎꯔꯕ ꯁ꯭ꯇꯥꯔ ꯑꯃꯅꯤ, ꯑꯗꯨꯒ ꯆꯤꯅꯥꯗ ꯑꯦꯗꯚꯔꯇꯤꯁꯃꯦꯟꯠ ꯑꯁꯤꯒꯤꯗꯃꯛ ꯌꯥꯝꯅ ꯂꯥꯞꯅ ꯂꯥꯛꯄꯤꯔꯦ꯫" ꯃꯗꯨꯗ ꯁꯈꯤꯅ ꯄꯨꯛꯅꯤꯡ ꯅꯨꯡꯁꯤꯅ ꯍꯥꯏ, "ꯑꯩꯒꯤ ꯏꯐꯝꯗꯗꯤ ꯆꯤꯅꯥ ꯑꯁꯤ ꯂꯥꯞꯅ ꯂꯩꯇꯦ꯫ ꯊꯃꯣꯏꯒ ꯌꯥꯝꯅ ꯅꯛꯅꯕ ꯃꯐꯝꯅꯤ, ꯃꯔꯝꯗꯤ ꯑꯩꯒꯤ ꯏꯃꯥꯒ ꯑꯩꯒꯤ ꯕꯕꯥꯒ ꯃꯐꯝ ꯑꯁꯤꯗ ꯎꯅꯈꯤꯕꯅꯤ꯫ ꯑꯩꯒꯤ ꯏꯄꯥꯁꯨ ꯆꯥꯏꯅꯤꯁ ꯏꯟꯁꯄꯦꯛꯇꯔ ꯑꯣꯏꯈꯤ꯫" ꯑꯁꯨꯝꯅ ꯁꯈꯤ ꯃꯥꯒꯤ ꯐꯦꯃꯤꯂꯤꯒꯤ ꯋꯥꯔꯤ ꯑꯗꯨ ꯂꯤꯈꯤ꯫ ꯒ꯭ꯔꯦꯠ ꯋꯥꯜ ꯑꯣꯐ ꯆꯤꯅꯥꯗ ꯆꯥꯡ ꯑꯃꯗꯤ ꯃꯥꯒꯤ ꯅꯨꯄꯤꯒ ꯀꯣꯏꯕ ꯂꯥꯛꯄꯗ ꯁꯈꯤꯒ ꯃꯃꯥꯒ ꯆꯥꯡꯅ ꯆꯠꯍꯟꯈꯤ, ꯑꯗꯨꯒ ꯁꯨꯖꯤꯅ ꯆꯥꯡꯒ ꯂꯩꯍꯧꯏ꯫ ꯆꯥꯡꯅ ꯋꯤꯁꯦꯜ ꯈꯣꯡꯗꯨꯅ ꯁꯨꯖꯤ ꯊꯦꯝꯗꯨꯅ ꯂꯩꯔꯤꯉꯩꯗ ꯍꯣꯖꯣ ꯂꯥꯛꯄꯗꯒꯤ ꯃꯥꯒꯤ ꯅꯨꯄꯤꯗ ꯆꯦꯜꯂꯣ ꯍꯥꯏꯈꯤ, ꯑꯗꯨꯒ ꯆꯥꯡꯅ ꯍꯣꯖꯣꯒꯤ ꯂꯥꯟꯃꯤꯁꯤꯡꯒ ꯈꯨꯠ ꯊꯣꯛꯅꯈꯤ꯫ ꯑꯗꯨꯒ ꯁꯨꯖꯤꯕꯨ ꯍꯨꯟꯗꯣꯛꯈꯤꯕꯗꯨꯗ ꯆꯥꯡꯅ ꯎꯔꯗꯨꯅ ꯃꯥꯁꯨ ꯁꯨꯖꯤꯕꯨ ꯈꯨꯟꯅꯕ ꯆꯣꯡꯊꯈꯤ꯫ ꯃꯥꯒꯤ ꯕꯕꯥ ꯑꯃꯗꯤ ꯁꯨꯖꯤꯕꯨ ꯍꯤꯡꯂꯤ ꯅꯠꯇ꯭ꯔꯒ ꯁꯤꯈ꯭ꯔꯦ ꯍꯥꯏꯕꯗꯨ ꯈꯪꯂꯝꯗꯦ, ꯑꯗꯨꯕꯨ ꯃꯥꯒꯤ ꯃꯃꯥꯅꯗꯤ ꯃꯈꯣꯏ ꯍꯤꯡꯂꯤ ꯍꯥꯏꯅ ꯊꯥꯖꯗꯨꯅ ꯂꯩꯔꯤ ꯍꯥꯏꯕꯗꯨꯁꯨ ꯇꯝꯂꯝꯃꯤ꯫ ꯁꯈꯤꯅ ꯃꯥꯒꯤ ꯕꯕꯥ ꯑꯃꯗꯤ ꯁꯨꯖꯤꯒꯤ ꯂꯩ ꯆꯥꯏꯗꯨꯅ ꯀꯞꯄꯗꯨ ꯅꯤꯡꯁꯤꯡꯕꯒꯤ ꯄꯥꯡꯒꯜ ꯂꯩꯇ꯭ꯔꯕ ꯑꯃꯗꯤ ꯑꯉꯥꯎꯕꯒꯤ ꯁꯛꯇꯝ ꯑꯣꯏꯔꯕ ꯆꯥꯡꯒꯤ ꯃꯊꯛꯇ ꯇꯥꯔꯝꯃꯤ꯫ ꯑꯗꯨꯒ ꯁꯈꯤꯅ ꯁꯨꯖꯤ ꯄꯜꯂꯛꯄ ꯑꯗꯨꯗ ꯆꯥꯡꯒꯤ ꯋꯥꯈꯜꯗ ꯍꯧꯈ꯭ꯔꯕ ꯃꯥꯒꯤ ꯄꯨꯟꯁꯤ ꯑꯗꯨ ꯈꯔ ꯅꯤꯡꯁꯤꯡꯕ ꯍꯧꯔꯛꯇꯨꯅ ꯃꯥꯒꯤ ꯃꯆꯥꯅꯤ ꯍꯥꯏꯅ ꯆꯤꯡꯅꯕꯒ ꯂꯣꯏꯅꯅ ꯃꯥꯒꯤ ꯃꯇꯨꯡꯗ ꯏꯟꯅꯔꯛꯈꯤ꯫ ꯐꯤꯂꯝ ꯑꯁꯤꯗ ꯎꯍꯜꯂꯤ ꯃꯗꯨꯗꯤ ꯆꯥꯡꯒꯤ ꯅꯨꯄꯤ ꯑꯁꯤ ꯏꯟꯗꯤꯌꯥꯅꯤ, ꯑꯗꯨꯒ ꯃꯕꯥꯅꯤꯒꯤ ꯃꯆꯥꯅ ꯁꯨꯖꯤ ꯑꯃꯁꯨꯡ ꯁꯈꯤꯅꯤ꯫ ꯃꯈꯣꯏ ꯑꯅꯤ ꯑꯁꯤ ꯐꯥꯏꯕꯣꯛꯅꯤ꯫ ꯍꯣꯖꯣꯒꯤ ꯍꯥꯛꯇꯛꯇꯒꯤ ꯃꯈꯣꯏꯒꯤ ꯐꯦꯃꯤꯂꯤ ꯑꯁꯤ ꯇꯣꯈꯥꯏ ꯇꯣꯈꯥꯏ ꯇꯥꯍꯟꯈꯤꯕꯅꯤ, ꯑꯗꯨꯒ ꯁꯨꯖꯤꯕꯨ ꯍꯣꯖꯣꯅ ꯌꯣꯛꯇꯨꯅ ꯃꯤꯌꯣꯡ ꯍꯥꯏꯕ ꯃꯤꯡ ꯑꯁꯤ ꯑꯣꯏꯅ ꯊꯣꯟꯈꯤꯕꯅꯤ꯫ ꯁꯣꯝꯗꯅ ꯁꯤꯟꯙꯨ ꯂꯨ ꯁꯦꯡꯒꯤ ꯃꯣꯡꯐꯝꯗ ꯄꯨꯔꯛꯇꯨꯅ ꯏꯀꯥꯏ ꯈꯨꯝꯅꯕ ꯎꯠꯍꯜꯂꯝꯃꯤ꯫ ꯑꯗꯨꯝꯅ ꯇꯧꯕꯗꯨ ꯁꯨꯖꯤꯅꯁꯨ ꯎꯔꯝꯃꯤ꯫ ꯑꯃꯔꯣꯝꯗꯅ ꯁꯈꯤꯅ ꯁꯨꯝ ꯆꯠꯇꯨꯅ ꯂꯩꯕꯗꯨꯗ ꯄꯨꯂꯤꯁꯁꯤꯡꯅ ꯃꯤꯌꯣꯡ ꯑꯣꯏꯔꯕꯣꯏ ꯈꯜꯂꯗꯨꯅ ꯇꯥꯟꯅꯈꯤ꯫ ꯃꯗꯨꯗ ꯁꯈꯤꯁꯨ ꯄꯥꯈꯠꯇꯨꯅ ꯆꯦꯟꯈꯤ꯫ ꯁꯤꯟꯙꯨꯕꯨ ꯃꯤꯌꯣꯡꯅ ꯍꯥꯠꯅꯕ ꯇꯧꯈꯤ, ꯑꯗꯨꯕꯨ ꯑꯔꯦꯝꯕ ꯇꯥꯈꯤ꯫ ꯑꯗꯨꯒ ꯁꯤꯟꯙꯨꯅꯁꯨ ꯁꯨꯖꯤ ꯑꯗꯨ ꯎꯕꯗ ꯃꯁꯤꯒꯤ ꯅꯨꯄꯤ ꯑꯁꯤ ꯐꯠꯇꯕ ꯅꯨꯄꯤꯅꯤ ꯍꯥꯏꯗꯨꯅ ꯇꯥꯟꯅꯔꯛꯈꯤ꯫ ꯄꯨꯂꯤꯁꯁꯤꯡ ꯑꯗꯨꯅ ꯁꯤꯟꯙꯨ ꯑꯗꯨ ꯎꯔꯕꯗ ꯏꯟꯗꯤꯌꯥꯟꯒꯤ ꯍꯦꯔꯣꯅꯤ ꯍꯥꯏꯗꯨꯅ ꯔꯦꯁꯄꯦꯛ ꯇꯧꯔꯝꯃꯤ꯫ ꯑꯗꯨꯒ ꯃꯤꯌꯣꯡ ꯎꯕ꯭ꯔꯥ ꯍꯥꯏꯅ ꯍꯪꯕꯗ ꯁꯤꯟꯙꯨꯅ ꯃꯤꯌꯣꯡꯒꯤ ꯂꯩꯐꯝ ꯇꯥꯛꯇꯨꯅ ꯄꯨꯂꯤꯁꯁꯤꯡ ꯑꯗꯨꯅ ꯃꯤꯌꯣꯡꯕꯨ ꯇꯥꯟꯅꯈꯤ꯫ ꯑꯁꯨꯝꯅ ꯁꯤꯟꯙꯨꯕꯨ ꯖꯥꯟꯖꯤ ꯈꯨꯟꯖꯥꯁꯤꯡꯅ ꯍꯔꯥꯎꯅ ꯃꯈꯣꯏꯒꯤ ꯈꯨꯟꯗ ꯄꯨꯔꯛꯇꯨꯅ ꯃꯥꯕꯨ ꯇꯔꯥꯝꯅ ꯑꯣꯛꯂꯝꯃꯤ꯫ ꯑꯗꯨꯒ ꯁꯈꯤꯁꯨ ꯃꯈꯣꯏꯒꯤ ꯒꯥꯔꯤꯗ ꯌꯥꯎꯔꯛꯇꯨꯅ ꯖꯥꯟꯖꯤꯒꯤ ꯂꯩꯁꯥꯕꯤꯁꯤꯡꯅ ꯃꯦꯀꯞ ꯇꯧꯗꯨꯅ ꯂꯩꯕꯗꯨꯗ ꯃꯥꯁꯨ ꯆꯪꯁꯤꯟꯗꯨꯅ ꯃꯤꯅ ꯃꯥꯕꯨ ꯃꯁꯛ ꯈꯪꯗꯅꯕ ꯃꯦꯀꯞ ꯇꯧꯔꯒꯦ ꯍꯥꯏꯅ ꯈꯟꯈꯤ꯫ ꯁꯣꯝꯗꯅ ꯍꯣꯖꯣꯅ ꯁꯤꯟꯙꯨꯕꯨ ꯍꯥꯠꯅꯕ ꯍꯥꯏꯔꯝꯃꯤ꯫ ꯑꯁꯨꯝꯅ ꯁꯤꯟꯙꯨ ꯑꯃꯁꯨꯡ ꯈꯨꯟꯖꯥꯁꯤꯡ ꯑꯗꯨꯒ ꯍꯔꯥꯎꯅ ꯌꯨ ꯊꯛꯇꯨꯅ ꯏꯁꯩ ꯁꯛꯂꯝꯃꯤ꯫ ꯃꯤꯌꯣꯡꯁꯨ ꯃꯥꯒꯤ ꯃꯆꯤꯟꯗ ꯍꯨ ꯆꯦꯟꯕ ꯂꯤꯞꯁꯇꯤꯛ ꯇꯩꯁꯤꯟꯗꯨꯅ ꯁꯤꯟꯙꯨꯕꯨ ꯍꯥꯠꯀꯦ ꯇꯧꯔꯝꯃꯤ꯫ ꯏꯁꯩ ꯂꯣꯏꯔꯕꯗ ꯁꯤꯟꯙꯨ ꯌꯨ ꯉꯥꯎꯗꯨꯅ ꯃꯥꯒꯤ ꯇꯨꯝꯐꯝ ꯔꯨꯝꯗ ꯂꯥꯛꯂꯝꯃꯤ꯫ ꯃꯗꯨꯗ ꯁꯈꯤ ꯂꯩꯔꯝꯕꯗꯨꯗ ꯁꯤꯟꯙꯨ ꯌꯥꯝꯅ ꯄꯥꯈꯠꯂꯝꯃꯤ꯫ ꯑꯗꯨꯕꯨ ꯁꯈꯤꯅ ꯃꯍꯥꯛ ꯑꯗꯨ ꯑꯆꯝꯕ ꯃꯤꯅꯤ, ꯑꯗꯨꯒ ꯄꯨꯂꯤꯁꯅ ꯀꯔꯤꯒꯤꯗꯃꯛ ꯇꯥꯟꯅꯔꯤꯕꯅꯣ ꯈꯪꯗꯦ ꯍꯥꯏꯗꯨꯅ ꯂꯩꯔꯤꯉꯩꯗ, ꯒꯨꯔꯨ ꯆꯣꯞꯁ꯭ꯇꯤꯛ ꯂꯥꯛꯇꯨꯅ ꯁꯈꯤꯒꯤ ꯃꯀꯣꯛꯇ ꯊꯣꯝꯂꯛꯇꯨꯅ ꯃꯥꯕꯨ ꯋꯥꯟꯊꯍꯟꯈꯤ, ꯑꯗꯨꯒ ꯁꯈꯤ ꯑꯗꯨ ꯎꯄꯨꯒꯨꯝꯕ ꯑꯃꯗ ꯍꯥꯞꯇꯨꯅ ꯊꯝꯈꯤ꯫ ꯁꯤꯟꯙꯨꯅ ꯃꯥꯒꯤ ꯒꯨꯔꯨꯗ ꯍꯥꯏ, "ꯒꯨꯔꯨ, ꯍꯌꯦꯡꯗꯤ ꯅ꯭ꯌꯨꯁꯄꯦꯄꯔꯗ ꯑꯩꯒꯤ ꯐꯣꯇꯣ ꯍꯥꯞꯂꯛꯂꯅꯤ꯫" ꯒꯨꯔꯨꯅ ꯈꯨꯝꯂꯝꯃꯤ, "ꯇꯧꯕꯅ ꯑꯩꯅ ꯇꯧꯕ, ꯑꯗꯨꯒ ꯐꯣꯇꯣꯗꯤ ꯅꯪꯒꯤ ꯍꯥꯞꯄ꯫" ꯃꯗꯨꯗ ꯁꯤꯟꯙꯨꯅ ꯒꯨꯔꯨꯒꯤ ꯐꯣꯇꯣꯁꯨ ꯍꯥꯞꯍꯟꯁꯤ ꯍꯥꯏꯈꯤ꯫ ꯑꯗꯨꯒ ꯒꯨꯔꯨꯒꯤ ꯃꯅꯥꯛꯇꯁꯨ ꯇꯨꯝꯒꯦ ꯍꯥꯏꯔꯨꯕꯗ ꯒꯨꯔꯨꯅ ꯇꯨꯝꯂꯨꯆꯣ ꯍꯥꯏꯗꯨꯅ ꯒꯨꯔꯨ ꯃꯊꯟꯇ ꯇꯨꯝꯕ ꯆꯠꯈꯤ꯫ ꯁꯤꯟꯙꯨꯅ ꯇꯨꯝꯒꯦ ꯇꯧꯔꯤꯉꯩꯗ ꯃꯤꯌꯣꯡ ꯑꯗꯨ ꯆꯪꯂꯛꯇꯨꯅ ꯃꯉꯣꯟꯗ ꯆꯨꯞꯅꯕ ꯇꯧꯈꯤ, ꯑꯗꯨꯕꯨ ꯁꯤꯟꯙꯨꯅ ꯊꯩꯗꯣꯛꯇꯨꯅ ꯃꯣꯟꯗ ꯑꯣꯏꯅ ꯆꯨꯞꯍꯟꯈꯤ, ꯑꯗꯨꯒ ꯃꯣꯟ ꯑꯗꯨ ꯀꯥꯊꯦꯛꯈꯤ꯫ ꯃꯤꯌꯣꯡꯅ ꯏꯁꯩ ꯁꯛꯇꯨꯅ ꯑꯃꯨꯛꯁꯨ ꯆꯨꯞꯀꯦ ꯇꯧꯕꯗ ꯃꯤꯔꯔꯗ ꯑꯣꯏꯅ ꯆꯨꯞꯈꯤ, ꯑꯗꯨꯒ ꯃꯤꯔꯔ ꯑꯗꯨ ꯀꯥꯏꯈꯤ꯫ ꯑꯁꯨꯝꯅ ꯃꯤꯌꯣꯡꯅ ꯁꯤꯟꯙꯨꯕꯨ ꯍꯥꯠꯅꯕ ꯇꯧꯈꯤ, ꯑꯗꯨꯕꯨ ꯁꯤꯟꯙꯨꯅ ꯃꯄꯥꯟꯗ ꯊꯣꯛꯂꯛꯇꯨꯅ ꯂꯩꯔꯤꯉꯩꯗ ꯃꯥꯒꯤ ꯒꯨꯔꯨ ꯑꯗꯨꯁꯨ ꯂꯥꯛꯇꯨꯅ ꯃꯤꯌꯣꯡꯅ ꯁꯛꯂꯤꯕ ꯏꯁꯩ ꯑꯗꯨꯗ ꯃꯇꯦꯡ ꯄꯥꯡꯂꯛꯈꯤ꯫ ꯑꯗꯨꯒ ꯁꯤꯟꯙꯨꯅ ꯃꯤꯌꯣꯡ ꯑꯗꯨ ꯃꯀꯣꯛꯇ ꯄꯣꯠꯁꯛ ꯑꯃꯅ ꯊꯣꯝꯗꯨꯅ ꯋꯥꯟꯊꯍꯟꯈꯤ, ꯑꯗꯨꯒ ꯃꯤꯌꯣꯡꯁꯨ ꯎꯄꯨꯒꯨꯝꯕ ꯑꯃꯗ ꯍꯥꯞꯇꯨꯅ ꯊꯝꯈꯤ꯫ ꯃꯈꯣꯏꯅ ꯇꯧꯔꯤꯕꯗꯨ ꯍꯣꯖꯣꯒꯤ ꯃꯤꯑꯣꯏ ꯑꯃꯅꯗꯤ ꯎꯔꯝꯃꯤ꯫ ꯁꯈꯤꯅ ꯒ꯭ꯌꯥꯟ ꯂꯥꯛꯇꯨꯅ ꯃꯍꯥꯛꯄꯨ ꯂꯣꯠꯂꯤꯕ ꯃꯐꯝ ꯑꯗꯨꯗꯒꯤ ꯊꯣꯛꯅꯕ ꯇꯧꯕꯗ ꯃꯤꯌꯣꯡ ꯑꯗꯨꯁꯨ ꯃꯥꯅ ꯎꯔꯝꯃꯤ꯫ ꯑꯁꯨꯝꯅ ꯃꯤꯌꯣꯡ ꯑꯗꯨ ꯃꯥꯅ ꯁꯨꯖꯤ ꯁꯨꯖꯤ ꯀꯧꯗꯨꯅ ꯂꯩꯔꯤꯉꯩꯗ ꯍꯣꯖꯣꯒꯤ ꯃꯤꯑꯣꯏ ꯑꯗꯨꯅ ꯁꯈꯤꯕꯨ ꯂꯧꯊꯣꯛꯇꯨꯅ ꯄꯨꯈꯤ꯫ ꯒꯨꯔꯨ ꯆꯣꯞꯁ꯭ꯇꯤꯛꯅ ꯃꯤꯌꯣꯡꯅ ꯂꯩꯔꯤꯕ ꯃꯐꯝ ꯑꯗꯨꯗ ꯂꯥꯛꯇꯨꯅ ꯃꯤꯌꯣꯡꯒꯤ ꯐꯖꯕꯗ ꯉꯥꯎꯖꯗꯨꯅ ꯃꯥꯕꯨ ꯂꯧꯊꯣꯛꯂꯒ ꯃꯤꯌꯣꯡꯗ ꯁꯤꯟꯙꯨ ꯑꯗꯨ ꯂꯨꯁꯦꯡ ꯅꯠꯇꯦ ꯍꯥꯏꯗꯨꯅ ꯂꯩꯔꯤꯉꯩꯗ ꯃꯤꯌꯣꯡ ꯑꯗꯨ ꯒ꯭ꯌꯥꯟ ꯂꯥꯛꯇꯨꯅ ꯆꯣꯞꯁ꯭ꯇꯤꯛꯇ ꯁꯤꯟꯙꯨ ꯑꯗꯨ ꯂꯨꯁꯦꯡ ꯅꯠꯇꯕ꯭ꯔꯥ ꯍꯥꯏꯅ ꯍꯪꯂꯝꯃꯤ꯫ ꯃꯗꯨꯗ ꯆꯣꯞꯁ꯭ꯇꯤꯛꯅ ꯍꯥꯏ, "ꯁꯤꯟꯙꯨ ꯑꯁꯤ ꯂꯨꯁꯦꯡ ꯅꯠꯇꯦ, ꯑꯗꯨꯕꯨ ꯃꯥꯗꯤ ꯌꯥꯝꯅ ꯄꯪꯕ ꯆꯥꯟꯗꯅꯤ ꯆꯧꯛꯇ ꯂꯩꯕ ꯚꯦꯖꯤꯇꯦꯕꯜ ꯀꯇꯔ ꯑꯃꯅꯤ꯫ ꯑꯗꯨꯒ ꯃꯥꯅ ꯇꯧꯕ ꯈꯨꯗꯤꯡ ꯑꯩꯅ ꯂꯣꯏꯅ ꯀꯟꯇ꯭ꯔꯣꯜ ꯇꯧꯕ ꯉꯝꯒꯅꯤ" ꯍꯥꯏꯈꯤ꯫ ꯃꯗꯨꯗꯒꯤ ꯁꯨꯖꯤꯅ ꯀꯔꯝꯅ ꯁꯤꯟꯙꯨꯕꯨ ꯍꯥꯠꯀꯅꯤ ꯍꯥꯏꯕꯗꯨ ꯈꯪꯂꯗꯨꯅ ꯆꯣꯞꯁ꯭ꯇꯤꯛꯄꯨ ꯍꯣꯖꯣꯒꯤ ꯅꯥꯛꯇ ꯄꯨꯔꯒꯦ ꯈꯜꯂꯝꯃꯤ꯫ ꯁꯈꯤꯅ ꯃꯤꯀꯞ ꯊꯣꯛꯂꯛꯄꯗ ꯃꯍꯥꯛꯅ ꯁꯨꯖꯤꯒ ꯆꯣꯞꯁ꯭ꯇꯤꯛꯀ ꯂꯥꯛꯄꯗꯨ ꯃꯥꯅ ꯎꯔꯝꯃꯤ꯫ ꯁꯨꯖꯤꯅ ꯒꯨꯔꯨ ꯆꯣꯞꯁ꯭ꯇꯤꯛꯇ ꯍꯥꯏ, "ꯅꯪꯅ ꯑꯩꯉꯣꯟꯗ ꯍꯥꯏꯈꯤꯕꯁꯤꯡ ꯑꯗꯨ ꯍꯣꯖꯣꯗ ꯃꯔꯤꯛ ꯆꯨꯝꯅ ꯍꯥꯏꯌꯨ" ꯍꯥꯏꯅ꯫ ꯑꯗꯨꯒ ꯆꯣꯞꯁ꯭ꯇꯤꯛꯅ ꯁꯤꯟꯙꯨ ꯑꯗꯨ ꯂꯨꯁꯦꯡ ꯅꯠꯇꯦ, ꯃꯥꯗꯤ ꯆꯥꯟꯗꯅꯤ ꯆꯧꯛꯇ ꯂꯩꯕ ꯚꯦꯖꯤꯇꯦꯕꯜ ꯀꯇꯔ ꯑꯃꯅꯤ, ꯑꯗꯨꯅ ꯃꯥꯅ ꯍꯣꯖꯣ ꯍꯥꯠꯄ ꯍꯥꯏꯕꯁꯤꯗꯤ ꯑꯣꯏꯊꯣꯛꯂꯔꯣꯏꯗꯕ ꯋꯥꯅꯤ ꯍꯥꯏꯔꯝꯃꯤ꯫ ꯁꯣꯝꯗꯅ ꯁꯤꯟꯙꯨ ꯑꯗꯨ ꯅꯨꯄꯤꯁꯤꯡ ꯑꯗꯨ ꯂꯩꯔꯝꯗꯕꯗꯨꯗ ꯌꯥꯝꯅ ꯉꯛꯅ ꯂꯩꯔꯤꯉꯩꯗ ꯑꯉꯥꯡ ꯈꯔꯅ ꯂꯨꯁꯦꯡꯅꯤ ꯈꯟꯗꯨꯅ ꯃꯉꯣꯟꯗ ꯍꯔꯥꯎꯅ ꯀꯧꯔꯒ "ꯅꯨꯡꯉꯥꯏꯔꯤꯕ꯭ꯔꯥ ꯂꯨꯁꯦꯡ?" ꯍꯥꯏꯅ ꯍꯪꯂꯝꯃꯤ꯫ ꯁꯥꯈꯤꯅ ꯍꯥꯊꯨ ꯍꯥꯊꯨ ꯖꯥꯟꯖꯤ ꯈꯨꯟꯗ ꯆꯦꯜꯂꯛꯇꯨꯅ ꯍꯣꯖꯣ ꯂꯥꯛꯂꯦ ꯍꯥꯏꯔꯝꯃꯤ꯫ ꯑꯗꯨꯕꯨ ꯈꯨꯟꯖꯥꯁꯤꯡ ꯑꯗꯨꯅꯗꯤ ꯃꯍꯥꯛ ꯑꯗꯨ ꯃꯤꯌꯣꯡ ꯑꯣꯏꯔꯕꯣꯏ ꯈꯜꯂꯗꯨꯅ ꯐꯥꯒꯦ ꯇꯧꯔꯝꯃꯤ꯫ ꯑꯗꯨꯕꯨ ꯃꯥꯅ ꯍꯣꯖꯣ ꯂꯥꯛꯑꯦ ꯍꯥꯏꯅ ꯈꯨꯠꯅ ꯊꯤꯟꯗꯨꯅ ꯇꯥꯛꯂꯝꯃꯤ꯫ ꯈꯨꯟꯖꯥꯁꯤꯡ ꯑꯗꯨꯅ ꯂꯨꯁꯦꯡꯅ ꯃꯥꯌꯣꯛꯅꯕ ꯉꯝꯒꯅꯤ ꯈꯟꯗꯨꯅ ꯁꯤꯟꯙꯨꯗ "ꯍꯣꯖꯣ ꯂꯥꯛꯂꯦ, ꯍꯣꯖꯣꯕꯨ ꯍꯥꯠꯂꯨ" ꯍꯥꯏꯔꯝꯃꯤ꯫ ꯑꯗꯨꯕꯨ ꯁꯤꯟꯙꯨꯅꯗꯤ ꯃꯍꯥꯛꯄꯨ ꯐꯣꯇꯣ ꯀꯥꯞꯄ ꯂꯥꯛꯂꯦ ꯈꯟꯖꯗꯨꯅ ꯍꯔꯥꯎꯅ ꯍꯣꯖꯣꯗ ꯐꯣꯇꯣ ꯀꯥꯞꯂꯛꯎ ꯍꯥꯏꯗꯨꯅ ꯄꯣꯁ ꯇꯧꯗꯨꯅ ꯂꯩꯔꯝꯃꯤ꯫ ꯑꯗꯨꯝꯅ ꯁꯤꯟꯙꯨꯅ ꯇꯧꯕ ꯑꯗꯨꯗ ꯍꯣꯖꯣꯅ ꯃꯉꯣꯟꯗ ꯀꯔꯦꯝꯅꯕ ꯑꯣꯏꯅ ꯈꯜꯂꯗꯨꯅ ꯒꯨꯔꯨ ꯆꯣꯞꯁꯇꯤꯛꯇ ꯍꯣꯖꯣꯅ ꯍꯥꯏ, "ꯅꯪꯅ ꯅꯪꯒꯤ ꯅꯃꯥꯟꯅꯕ ꯑꯁꯤꯗ ꯍꯥꯏꯌꯨ, ꯑꯩ ꯀꯅꯥꯅꯣ ꯍꯥꯏꯕꯗꯣ, ꯑꯗꯨꯒ ꯑꯩꯅ ꯀꯔꯤ ꯇꯧꯔꯛꯀꯗꯕ ꯍꯥꯏꯕꯗꯨꯁꯨ ꯈꯪꯍꯜꯂꯨ꯫" ꯑꯁꯨꯝꯅ ꯒꯨꯔꯨ ꯆꯣꯞꯁꯇꯤꯛꯅ ꯁꯤꯟꯙꯨꯗ ꯍꯥꯏꯈꯤ, ꯃꯍꯥꯛꯅ ꯃꯉꯣꯟꯗ ꯑꯣꯏꯗꯕ ꯉꯥꯡꯈ꯭ꯔꯦ, ꯑꯗꯨꯅ ꯅꯪꯒꯤ ꯊꯋꯥꯏ ꯍꯤꯡꯅꯕ ꯆꯦꯟꯈ꯭ꯔꯣ ꯍꯥꯏꯅ꯫ ꯑꯁꯨꯝꯅ ꯁꯤꯟꯙꯨꯅ ꯆꯦꯟꯒꯦ ꯇꯧꯔꯤꯉꯩꯗ ꯁꯤꯟꯙꯨꯒꯤ ꯗꯗꯥꯅ ꯃꯥꯕꯨ ꯁꯤꯟꯙꯨ ꯍꯥꯏꯅ ꯀꯧꯔꯛꯈꯤ꯫ ꯑꯗꯨꯒ ꯁꯤꯟꯙꯨꯅ ꯍꯣꯖꯣꯗ ꯃꯥꯒꯤ ꯗꯗꯥꯕꯨ ꯀꯔꯤꯃꯠꯇ ꯇꯧꯕꯤꯒꯅꯨ ꯍꯥꯏꯅ ꯍꯥꯏꯖꯔꯝꯃꯤ꯫ ꯃꯗꯨꯗ ꯃꯥꯒꯤ ꯗꯗꯥꯅ ꯃꯤꯉꯣꯟꯗ ꯍꯥꯏꯖꯒꯅꯨ ꯍꯥꯏꯔꯝꯃꯤ꯫ ꯑꯗꯨꯕꯨ ꯁꯤꯟꯙꯨꯅ ꯍꯣꯖꯣꯒꯤ ꯃꯈꯣꯡ ꯄꯥꯏꯗꯨꯅ ꯍꯥꯏꯖꯗꯨꯅ ꯂꯩꯕꯗꯨꯗ ꯍꯣꯖꯣꯅ ꯍꯥꯏ, "ꯃꯁꯤꯔꯥ ꯅꯣꯏꯅ ꯂꯨꯁꯦꯡ ꯀꯧꯗꯨꯅ ꯑꯩꯕꯨ ꯍꯥꯠꯀꯅꯤ ꯍꯥꯏꯔꯤꯕꯗꯣ?" ꯍꯥꯏꯗꯨꯅ ꯁꯤꯟꯙꯨꯗ ꯍꯣꯖꯣꯅ ꯃꯇꯤꯟ ꯁꯤꯠꯆꯤꯟꯈꯤ꯫ ꯑꯗꯨꯒ ꯁꯤꯟꯙꯨ ꯑꯗꯨ ꯈꯨꯟꯖꯥꯁꯤꯡ ꯑꯗꯨꯗ, "ꯃꯁꯤꯔꯥ ꯅꯈꯣꯏꯅ ꯑꯩꯕꯨ ꯍꯥꯠꯅꯕ ꯂꯥꯛꯂꯦ ꯍꯥꯏꯔꯤꯕ ꯃꯤꯑꯣꯏꯗꯣ?" ꯍꯥꯏꯗꯨꯅ ꯃꯈꯣꯏꯗ ꯍꯪꯈꯤ, ꯑꯗꯨꯒ ꯁꯤꯟꯙꯨ ꯑꯗꯨ ꯂꯩꯃꯥꯏꯗ ꯇꯥꯍꯟꯈꯤ꯫ ꯃꯗꯨꯗꯒꯤ ꯁꯤꯟꯙꯨꯒꯤ ꯗꯗꯥ ꯑꯗꯨ ꯁꯥꯎꯕꯅ ꯃꯩ ꯍꯧꯔꯗꯨꯅ ꯍꯣꯖꯣꯒꯤ ꯃꯤꯗ ꯈꯨꯠ ꯊꯥꯕ ꯍꯧꯔꯛꯈꯤ꯫ ꯑꯗꯨꯒ ꯍꯣꯖꯣꯅ ꯃꯥꯒꯤ ꯊꯥꯡ ꯌꯥꯎꯕ ꯇꯨꯄꯤ ꯑꯗꯨꯅ ꯍꯨꯜꯂꯛꯇꯨꯅ ꯗꯗꯥ ꯑꯗꯨ ꯍꯥꯠꯈꯤ꯫ ꯁꯤꯟꯙꯨ ꯊꯧꯗꯣꯛ ꯑꯗꯨ ꯎꯕꯗ ꯌꯥꯝꯅ ꯑꯉꯛꯄ ꯑꯃꯗꯤ ꯊꯥꯖꯕ ꯉꯝꯗꯕ ꯍꯥꯏꯕꯗꯨ ꯑꯣꯏꯔꯝꯃꯤ꯫ ꯁꯤꯟꯙꯨꯒꯤ ꯗꯗꯥꯅ ꯍꯥꯏꯔꯝꯕ ꯋꯥꯍꯩꯁꯤꯡ ꯑꯗꯨ ꯅꯤꯡꯁꯤꯡꯂꯕ ꯃꯇꯨꯡꯗ, ꯁꯤꯟꯙꯨꯅ ꯃꯥꯒꯤ ꯑꯔꯩꯕ ꯄꯥꯡꯒꯜ ꯄꯨꯊꯣꯛꯇꯨꯅ ꯍꯣꯖꯣꯕꯨ ꯍꯥꯠꯀꯦ ꯈꯟꯅ ꯆꯦꯟꯁꯤꯜꯂꯛꯈꯤ꯫ ꯑꯗꯨꯕꯨ ꯍꯣꯖꯣꯅ ꯃꯥꯕꯨ ꯇꯝꯊꯤꯅ ꯐꯨꯈꯤ, ꯑꯗꯨꯒ ꯃꯥꯒꯤ ꯃꯈꯨꯠꯁꯨ ꯊꯨꯗꯦꯛꯈꯤ꯫ ꯑꯗꯨꯕꯨ ꯁꯤꯟꯙꯨ ꯍꯟꯕ ꯂꯩꯇꯅ ꯍꯣꯖꯣꯕꯨ ꯍꯥꯠꯀꯦ ꯇꯧꯈꯤ꯫ ꯍꯣꯖꯣꯅ ꯐꯨꯕ ꯌꯥꯕ ꯐꯨꯔꯕ ꯃꯇꯨꯡ ꯃꯥꯒꯤ ꯃꯤꯁꯤꯡꯗ ꯍꯥꯏꯈꯤ ꯃꯗꯨꯗꯤ ꯁꯤꯟꯙꯨ ꯑꯗꯨ ꯆꯤꯅꯥꯒꯤ ꯋꯥꯡꯃꯗ ꯍꯨꯟꯗꯣꯛꯂꯨꯆꯣ ꯍꯥꯏꯅ꯫ ꯑꯁꯨꯝꯅ ꯍꯣꯖꯣꯒꯤ ꯃꯤꯑꯣꯏꯁꯤꯡꯅ ꯃꯥꯕꯨ ꯐꯨꯔꯕ ꯃꯇꯨꯡ, ꯁꯤꯟꯙꯨꯕꯨ ꯍꯨꯟꯗꯣꯛꯅꯕ ꯇꯧꯕꯗ ꯁꯤꯟꯙꯨꯒꯤ ꯃꯈꯨꯠꯅ ꯄꯥꯏꯔꯛꯄ ꯑꯂꯨ ꯑꯗꯨ ꯍꯥꯟꯅ ꯇꯥꯗꯨꯅ ꯆꯥꯡꯅ ꯑꯣꯛꯈꯤ꯫ ꯑꯗꯨꯒ ꯃꯈꯣꯏꯅ ꯉꯥꯡꯅꯕ ꯑꯗꯨꯗ ꯆꯥꯡ ꯑꯗꯨ ꯅꯤꯡꯁꯤꯡꯕꯒꯤ ꯄꯥꯡꯒꯜ ꯈꯔ ꯈꯔ ꯂꯥꯛꯂꯝꯃꯤ, ꯑꯗꯨꯕꯨ ꯐꯖꯅ ꯅꯤꯡꯁꯤꯡꯕꯗꯤ ꯉꯝꯂꯝꯗꯦ꯫ ꯑꯁꯨꯝꯅ ꯍꯣꯖꯣꯒꯤ ꯃꯤꯁꯤꯡꯅ ꯁꯤꯟꯙꯨꯕꯨ ꯐꯨꯔꯕ ꯃꯇꯨꯡ ꯍꯨꯟꯗꯣꯔꯛꯄꯗꯨꯗ ꯆꯥꯡꯅ ꯑꯣꯛꯇꯨꯅ ꯁꯤꯟꯙꯨꯒꯤ ꯊꯋꯥꯏ ꯀꯟꯈꯤ꯫ ꯑꯁꯨꯝꯅ ꯁꯤꯟꯙꯨ ꯑꯗꯨ ꯁꯤꯈ꯭ꯔꯦ ꯈꯟꯗꯨꯅ ꯁꯪꯁꯀꯥꯔ ꯇꯧꯔꯝꯃꯤ꯫ ꯒꯨꯔꯨ ꯆꯣꯞꯁ꯭ꯇꯤꯛ ꯑꯃꯁꯨꯡ ꯁꯈꯤꯁꯨ ꯌꯥꯝꯅ ꯅꯨꯡꯉꯥꯏꯔꯝꯗꯦ, ꯑꯗꯨꯕꯨ ꯆꯥꯡꯅ ꯃꯥꯏꯕ ꯇꯥꯟꯅꯗꯨꯅ ꯁꯤꯟꯙꯨꯕꯨ ꯂꯥꯌꯦꯡꯂꯝꯃꯤ꯫ ꯁꯤꯟꯙꯨꯒꯤ ꯃꯃꯪꯗ ꯃꯍꯥꯛꯄꯨ ꯃꯥꯒꯤ ꯃꯌꯥꯝꯕꯅ ꯄꯤꯛꯂꯤꯉꯩꯗꯒꯤ ꯃꯥꯕꯨ ꯌꯣꯛꯂꯛꯄꯗꯨ ꯎꯔꯝꯃꯤ꯫ ꯁꯤꯟꯙꯨ ꯃꯪ ꯃꯪꯕ ꯂꯣꯏꯔꯕ ꯃꯇꯨꯡ ꯃꯍꯥꯛ ꯒ꯭ꯌꯥꯟ ꯂꯥꯛꯈꯤ꯫ ꯁꯈꯤ ꯃꯥꯒꯤ ꯕꯕꯥꯅ ꯃꯆꯥꯁꯤꯡꯕꯨ ꯄꯝꯕꯒꯤ ꯐꯣꯇꯣ ꯑꯗꯨ ꯌꯦꯡꯂꯗꯨꯅ ꯀꯞꯇꯨꯅ ꯂꯩꯔꯝꯃꯤ, ꯑꯗꯨꯒ ꯃꯍꯥꯛ ꯒꯨꯔꯨ ꯆꯣꯞꯁ꯭ꯇꯤꯛꯄꯨ ꯎꯅꯕ ꯂꯥꯛꯂꯝꯃꯤ꯫ ꯆꯣꯞꯁ꯭ꯇꯤꯛꯅ ꯏꯟꯗꯤꯌꯥꯗ ꯍꯟꯈꯤꯅꯕ ꯍꯥꯏꯗꯨꯅ ꯐꯤ ꯂꯣꯏꯁꯤꯟꯗꯨꯅ ꯂꯩꯔꯤꯉꯩꯗ ꯁꯈꯤ ꯂꯥꯛꯄ ꯑꯗꯨꯗ ꯀꯔꯤ ꯊꯤꯕ ꯂꯥꯛꯂꯤꯕꯅꯣ ꯍꯥꯏꯅ ꯍꯪꯈꯤ꯫ ꯃꯗꯨꯗ ꯁꯈꯤꯅ ꯃꯥꯒꯤ ꯃꯅꯥꯎꯅꯨꯄꯤ ꯊꯤꯕ ꯂꯥꯛꯄꯅꯤ ꯍꯥꯏꯈꯤ꯫ ꯑꯁꯨꯝꯅ ꯋꯥꯔꯤ ꯄꯨꯝꯕ ꯇꯝꯗꯨꯅ ꯆꯣꯞꯁ꯭ꯇꯤꯛꯄꯨ ꯒ꯭ꯌꯥꯟ ꯇꯥꯍꯜꯂꯝꯃꯤ꯫ ꯒꯨꯔꯨ ꯆꯣꯞꯁ꯭ꯇꯤꯛꯅ ꯍꯣꯖꯣꯒꯤ ꯅꯥꯛꯇ ꯂꯥꯛꯇꯨꯅ ꯃꯍꯥꯛ ꯏꯟꯗꯤꯌꯥꯗ ꯆꯠꯄ ꯉꯝꯗ꯭ꯔꯦ, ꯑꯗꯨꯅ ꯊꯕꯛ ꯈꯔ ꯄꯤꯕꯤꯌꯨ ꯍꯥꯏꯁꯤꯟꯅꯗꯨꯅ ꯍꯣꯖꯣꯒꯤ ꯒꯦꯡꯗ ꯌꯥꯎꯈꯤ꯫ ꯇꯁꯦꯡꯕꯗꯤ ꯁꯈꯤ ꯑꯃꯁꯨꯡ ꯁꯨꯖꯤꯕꯨ ꯑꯁꯦꯡꯕ ꯃꯆꯤꯟ ꯃꯅꯥꯎꯒꯤ ꯃꯔꯤꯗ ꯂꯥꯛꯅꯕ ꯍꯥꯏꯗꯨꯅ ꯁꯈꯤꯒ ꯁꯤꯟꯅꯔꯒ ꯇꯧꯔꯤꯕꯅꯤ꯫ ꯑꯁꯨꯝꯅ ꯊꯥ 3ꯒꯤ ꯃꯇꯨꯡꯗ ꯁꯤꯟꯙꯨ ꯑꯗꯨ ꯑꯂꯨ ꯑꯗꯨꯗ ꯀꯞꯇꯨꯅ ꯍꯥꯏꯖꯔꯝꯃꯤ, ꯃꯍꯥꯛꯅ ꯀꯗꯥꯏꯗ ꯆꯠꯀꯅꯤ? ꯍꯤꯟꯗꯤꯁꯨ ꯉꯥꯡꯕ ꯃꯤꯁꯨ ꯑꯃꯠꯇ ꯂꯩꯇꯦ꯫ ꯑꯗꯨꯝꯅ ꯍꯥꯏꯗꯨꯅ ꯂꯩꯔꯤꯉꯩꯗ ꯆꯥꯡ ꯑꯗꯨ ꯂꯥꯛꯇꯨꯅ ꯅꯣꯛꯇꯨꯅ ꯍꯥꯏꯈꯤ, "ꯑꯉꯥꯎꯕ ꯑꯃꯒꯨꯝꯅ ꯑꯂꯨꯗ ꯋꯥꯔꯤ ꯁꯥꯔꯤꯗꯨꯕꯨ ꯀꯩꯒꯤꯅꯣ? ꯇꯥꯕ꯭ꯔꯣ? ꯅꯈꯣꯏ ꯃꯥꯒꯤ ꯐ꯭ꯔꯦꯟ ꯔꯥꯏꯁꯇ ꯄꯤꯕꯤꯌꯨ꯫ ꯃꯍꯥꯛ ꯑꯁꯤ ꯌꯥꯝꯅ ꯃꯌꯥꯡꯁꯨ ꯀꯪꯂꯦ꯫" ꯃꯗꯨꯗ ꯁꯤꯟꯙꯨꯅ, "ꯃꯁꯤ ꯑꯂꯨ ꯅꯠꯇꯦ, ꯑꯩꯒꯤ ꯏꯁꯣꯔꯅꯤ, ꯑꯗꯨꯝꯅ ꯍꯥꯏꯒꯅꯨ ꯆꯥꯛꯅꯤꯕ" ꯍꯥꯏꯈꯤ꯫ ꯁꯤꯟꯙꯨ ꯉꯥꯏꯍꯥꯛ ꯇꯨꯃꯤꯟꯅ ꯂꯩꯗꯨꯅ ꯈꯟꯈꯤ, ꯃꯕꯥꯅꯤꯅ ꯉꯁꯥꯏꯗꯒꯤ ꯉꯥꯡꯅꯔꯤꯕꯗꯨ ꯍꯤꯟꯗꯤꯅꯤ ꯍꯥꯏꯅ꯫ ꯁꯤꯟꯙꯨ ꯌꯥꯝꯅ ꯉꯛꯅ ꯍꯪꯈꯤ, ꯃꯍꯥꯛ ꯑꯗꯨ ꯀꯅꯥꯅꯣ, ꯀꯔꯝꯅ ꯍꯤꯟꯗꯤ ꯉꯥꯡꯕ ꯉꯝꯂꯤꯕꯅꯣ ꯍꯥꯏꯅ꯫ ꯑꯗꯨꯕꯨ ꯆꯥꯡꯅ ꯃꯍꯥꯛꯇꯤ ꯑꯉꯥꯎꯕ ꯃꯤꯑꯣꯏꯅꯤ ꯍꯥꯏꯗꯨꯅ ꯆꯠꯈꯤ꯫ ꯑꯗꯨꯒ ꯁꯤꯟꯙꯨꯅ ꯃꯥꯒꯤ ꯃꯇꯨꯡ ꯏꯟꯅꯔꯛꯈꯤ꯫ ꯃꯥꯅ ꯒ꯭ꯔꯦꯠ ꯋꯥꯜ ꯑꯣꯐ ꯆꯤꯅꯥꯒꯤ ꯅꯥꯛꯇ ꯂꯥꯛꯇꯨꯅ ꯆꯥꯡꯒꯤ ꯃꯇꯨꯡ ꯏꯟꯅꯔꯛꯄꯗ ꯆꯥꯡ ꯑꯗꯨ ꯃꯐꯝ ꯈꯪꯗꯅ ꯃꯥꯡꯈꯤ꯫ ꯑꯗꯨꯒ ꯃꯥꯒꯤ ꯃꯃꯤꯠꯇ ꯖꯥꯡꯖꯤꯒꯤ ꯈꯨꯟꯖꯥꯁꯤꯡ ꯍꯣꯖꯣ ꯑꯃꯁꯨꯡ ꯒꯨꯔꯨ ꯆꯣꯞꯁꯇꯤꯛ ꯑꯗꯨ ꯃꯥꯒꯤ ꯃꯃꯤꯠꯇ ꯎꯈꯤ꯫ ꯑꯁꯨꯝꯅ ꯃꯥꯅ ꯋꯥꯜꯗ ꯉꯥꯗꯨꯅ ꯂꯩꯔꯤꯉꯩꯗ ꯃꯥꯒꯤ ꯗꯗꯥꯒꯤ ꯂꯃꯟ ꯁꯤꯡꯒꯅꯤ ꯑꯃꯗꯤ ꯃꯥꯁꯨ ꯂꯨꯁꯦꯡꯒꯨꯝꯅ ꯑꯣꯏꯒꯅꯤ ꯍꯥꯏꯗꯨꯅ ꯃꯈꯨꯠꯇ ꯅꯨꯡ ꯊꯨꯒꯥꯏꯕꯗꯨ ꯎꯕꯗ ꯆꯥꯡ ꯑꯃꯗꯤ ꯃꯤꯑꯣꯏ ꯀꯌꯥꯅ ꯃꯥꯒꯤ ꯃꯇꯧ ꯑꯗꯨ ꯎꯕꯗ ꯅꯣꯛꯅꯔꯝꯃꯤ꯫ ꯑꯗꯨꯒ ꯁꯤꯟꯗꯨꯅ ꯁꯥꯎꯗꯨꯅ ꯅꯨꯡꯅ ꯃꯈꯣꯏꯗ ꯊꯥꯈꯤ꯫ ꯊꯧꯗꯣꯛꯁꯤꯡ ꯑꯁꯤ ꯍꯣꯖꯣꯒꯤ ꯋꯥꯏꯠ ꯃꯦꯟ ꯖꯣꯏꯅ ꯎꯔꯕꯗ ꯌꯥꯝꯅ ꯁꯥꯎꯅꯤꯡꯂꯝꯃꯤ, ꯃꯔꯝꯗꯤ ꯃꯈꯣꯏꯅ ꯍꯥꯠꯈ꯭ꯔꯦ ꯈꯟꯈ꯭ꯔꯕ ꯃꯤꯑꯣꯏ ꯑꯃꯅ ꯍꯤꯡꯂꯝꯕ ꯑꯗꯨꯗ꯫ ꯁꯤꯟꯗꯨ ꯑꯃꯗꯤ ꯆꯥꯡ ꯑꯗꯨ ꯔꯦꯁꯇ꯭ꯔꯣꯟ ꯑꯃꯗ ꯂꯥꯛꯈꯤ, ꯑꯗꯨꯒ ꯆꯥꯡꯅ ꯆꯥꯅꯕ ꯈꯔ ꯀꯧꯕꯗ ꯔꯦꯁꯇ꯭ꯔꯣꯟ ꯑꯗꯨ ꯀ꯭ꯂꯣꯁ ꯑꯣꯏꯔꯦ ꯍꯥꯏꯔꯝꯃꯤ꯫ ꯆꯥꯡ ꯔꯦꯁꯇ꯭ꯔꯣꯟ ꯑꯗꯨꯗꯒꯤ ꯊꯣꯛꯄ ꯍꯧꯈꯤ, ꯑꯗꯨꯕꯨ ꯁꯤꯟꯗꯨꯗꯤ ꯃꯍꯥꯛꯁꯨ ꯊꯣꯡ ꯊꯥꯛꯄ ꯍꯩ ꯍꯥꯏꯗꯨꯅ ꯍꯟꯅ ꯌꯦꯡꯂꯨꯕꯗ ꯖꯣꯏ ꯑꯗꯨ ꯂꯦꯞꯇꯨꯅ ꯂꯩꯔꯝꯕꯗꯨ ꯎꯕꯗ ꯁꯤꯟꯗꯨ ꯌꯥꯝꯅ ꯀꯤꯔꯝꯃꯤ꯫ ꯑꯗꯨꯒ ꯋꯥꯏꯠ ꯃꯦꯟ ꯑꯗꯨꯅ ꯆꯥꯡꯕꯨ ꯂꯪꯊꯣꯛꯈꯤ꯫ ꯑꯁꯨꯝꯅ ꯃꯈꯣꯏ ꯐꯨꯅꯈꯤ, ꯑꯗꯨꯒ ꯆꯥꯡꯅ ꯁꯤꯟꯗꯨꯕꯨ ꯁꯤꯖꯤꯟꯅꯗꯨꯅ ꯋꯥꯏꯠ ꯃꯦꯟ ꯑꯗꯨꯕꯨ ꯐꯨꯍꯟꯈꯤ꯫ ꯑꯁꯨꯝꯅ ꯆꯥꯡꯅ ꯆꯣꯞꯁꯇꯤꯛ ꯁꯤꯖꯤꯟꯅꯗꯨꯅ ꯋꯥꯏꯠ ꯃꯦꯟ ꯖꯣꯏ ꯑꯗꯨ ꯁꯤꯟꯗꯨꯅ ꯍꯥꯠꯍꯟꯈꯤ꯫ ꯑꯗꯨꯒ ꯆꯥꯡ ꯍꯥꯟꯅ ꯄꯨꯂꯤꯁ ꯑꯣꯏꯔꯝꯕ ꯃꯤꯅꯤ, ꯑꯗꯨꯅ ꯁꯤꯟꯗꯨꯅ ꯍꯥꯠꯄꯗꯨꯗ ꯃꯍꯥꯛ ꯖꯦꯜꯗ ꯆꯪꯒꯗꯕꯅꯤ ꯍꯥꯏꯔꯝꯂꯒ ꯆꯠꯈꯤ꯫ ꯁꯤꯟꯗꯨꯅ ꯁꯥꯎꯅꯤꯡꯗꯨꯅ ꯋꯥꯏꯠ ꯃꯦꯟ ꯑꯗꯨꯗ ꯈꯣꯡꯄꯥꯛꯅ ꯀꯥꯎꯔꯨꯕꯗ ꯋꯥꯏꯠ ꯃꯦꯟ ꯑꯗꯨꯒꯤ ꯃꯣꯕꯥꯏꯜ ꯐꯣꯟ ꯑꯗꯨ ꯃꯥꯅ ꯎꯈꯤ, ꯑꯗꯨꯒ ꯑꯣꯄꯦꯔꯥꯒꯤ ꯇꯤꯀꯦꯠ ꯑꯃꯁꯨ ꯃꯥꯅ ꯊꯦꯡꯅꯈꯤ꯫ ꯁꯣꯝꯗꯅ ꯁꯥꯈꯤꯒ ꯒꯨꯔꯨ ꯆꯣꯞꯁꯇꯤꯛꯀ ꯄꯥꯎ ꯐꯥꯎꯅꯔꯝꯃꯤ꯫ ꯍꯣꯖꯣꯒꯤ ꯀꯥꯡꯕꯨꯁꯨ ꯑꯣꯄꯦꯔꯥꯗ ꯂꯥꯛꯇꯨꯅ ꯁꯣ ꯌꯦꯡꯂꯝꯃꯤ꯫ ꯑꯗꯨꯝꯅ ꯂꯩꯕꯗꯨꯗ ꯋꯥꯏꯠ ꯃꯦꯟ ꯖꯣꯏ ꯑꯗꯨ ꯎꯗ꯭ꯔꯕꯗ ꯃꯉꯣꯟꯗ ꯀꯣꯜ ꯇꯧ ꯍꯥꯏꯗꯨꯅ ꯍꯣꯖꯣꯅ ꯃꯤꯌꯨꯡꯗ ꯍꯥꯏꯔꯝꯃꯤ꯫ ꯁꯣꯝꯗꯁꯨ ꯁꯣ ꯀꯟꯅ ꯆꯠꯊꯔꯤ꯫ ꯁꯣ ꯑꯗꯨꯒꯤ ꯃꯔꯛꯇ ꯁꯤꯟꯗꯨꯁꯨ ꯌꯥꯎꯔꯝꯃꯤ꯫ ꯃꯤꯌꯣꯡꯅ ꯖꯣꯏꯗ ꯀꯣꯜ ꯇꯧꯕꯗ ꯁꯤꯟꯗꯨꯗ ꯐꯣꯟ ꯂꯥꯛꯂꯝꯃꯤ, ꯑꯗꯨꯒ ꯃꯥꯒꯤ ꯑꯂꯨ ꯑꯗꯨ ꯎꯕꯗ ꯆꯣꯞꯁꯇꯤꯛꯅ ꯈꯪꯈꯤ ꯃꯗꯨꯗꯤ ꯃꯍꯥꯛ ꯑꯗꯨ ꯁꯤꯟꯗꯨꯅꯤ ꯍꯥꯏꯅ꯫ ꯁꯤꯟꯗꯨꯅ ꯇꯥ ꯑꯃ ꯍꯣꯖꯣꯗ ꯍꯨꯜꯂꯛꯈꯤ, ꯑꯗꯨꯕꯨ ꯍꯣꯖꯣꯅ ꯐꯥꯗꯨꯅ ꯁꯤꯟꯗꯨꯗ ꯑꯃꯨꯛ ꯍꯨꯜꯂꯛꯈꯤ, ꯑꯗꯨꯒ ꯍꯣꯖꯣꯒꯤ ꯃꯤꯑꯣꯏ ꯑꯃꯗ ꯊꯤꯟꯗꯨꯅ ꯁꯤꯈꯤ꯫ ꯍꯣꯖꯣꯅ ꯆꯣꯞꯁꯇꯤꯛꯇ ꯃꯥꯒꯤ ꯇꯨꯄꯤ ꯑꯗꯨ ꯄꯤꯔꯛꯎ ꯍꯥꯏꯕꯗ ꯆꯣꯞꯁꯇꯤꯛꯅ ꯁꯤꯟꯗꯨꯗ ꯆꯦꯟꯈ꯭ꯔꯣ ꯍꯥꯏꯗꯨꯅ ꯆꯦꯜꯍꯟꯈꯤ, ꯑꯗꯨꯒ ꯍꯣꯖꯣꯅ ꯁꯤꯟꯗꯨꯕꯨ ꯇꯥꯟꯅꯈꯤ꯫ ꯆꯣꯞꯁꯇꯤꯛꯅꯁꯨ ꯁꯤꯟꯗꯨ ꯑꯗꯨ ꯍꯤꯡꯂꯤ ꯍꯥꯏꯅ ꯁꯥꯈꯤꯗ ꯇꯝꯈꯤ꯫ ꯁꯤꯟꯗꯨ ꯂꯝꯕꯤꯗ ꯆꯦꯜꯂꯛꯇꯨꯅ ꯃꯥꯒꯤ ꯍꯤꯡꯅꯕ ꯂꯝꯕꯤ ꯊꯤꯗꯨꯅ ꯂꯩꯔꯤꯉꯩꯗ ꯆꯣꯞꯁꯇꯤꯛꯀ ꯁꯥꯈꯤꯒ ꯀꯥꯔ ꯑꯃꯗ ꯂꯥꯛꯇꯨꯅ ꯁꯤꯟꯗꯨꯗ ꯀꯧꯈꯤ, ꯑꯗꯨꯕꯨ ꯃꯍꯥꯛꯅ ꯇꯥꯗꯅ ꯃꯍꯥꯛ ꯆꯦꯟꯈꯤ꯫ ꯇꯥꯟꯖꯥ ꯑꯗꯨꯗ ꯍꯣꯖꯣꯒꯤ ꯃꯤꯁꯤꯡꯁꯨ ꯂꯥꯛꯇꯨꯅ ꯁꯤꯟꯗꯨꯕꯨ ꯊꯤꯕꯗꯨꯗ ꯁꯈꯤꯅ ꯆꯣꯞꯁ꯭ꯇꯤꯛ ꯑꯗꯨ ꯃꯈꯣꯏꯒ ꯂꯩꯃꯤꯟꯅꯔꯣ, ꯑꯗꯨꯒ ꯃꯥꯅ ꯁꯤꯟꯗꯨꯒꯤ ꯃꯇꯨꯡꯗ ꯈꯣꯡꯒꯨꯟ ꯂꯤꯔꯒꯦ ꯍꯥꯏꯗꯨꯅ ꯆꯠꯈꯤ꯫ ꯁꯤꯟꯗꯨ ꯍꯣꯇꯦꯜ ꯑꯃꯗ ꯆꯪꯂꯛꯇꯨꯅ ꯑꯦꯂꯤꯚꯦꯇꯔꯗ ꯇꯣꯡꯗꯨꯅ ꯂꯩꯔꯤꯉꯩꯗ ꯍꯣꯖꯣ ꯑꯗꯨ ꯂꯥꯛꯈꯤ꯫ ꯑꯗꯨꯒ ꯃꯥꯅ ꯊꯣꯛꯀꯦ ꯇꯧꯕꯗ ꯍꯣꯖꯣꯅ ꯊꯤꯡꯈꯤ꯫ ꯍꯣꯖꯣꯅ ꯃꯉꯣꯟꯗ ꯁꯥꯎꯅꯤꯡꯅ ꯋꯥ ꯉꯥꯡꯗꯨꯅ ꯂꯩꯔꯤꯉꯩꯗ ꯁꯈꯤ ꯑꯗꯨ ꯁꯤꯟꯗꯨꯅ ꯃꯤꯌꯣꯡ ꯑꯣꯏꯔꯕꯣꯏ ꯈꯜꯂꯗꯨꯅ ꯃꯤꯌꯣꯡ ꯀꯧꯔꯨꯕꯗ ꯍꯣꯖꯣ ꯑꯗꯨ ꯁꯈꯤꯗ ꯌꯦꯡꯂꯝꯃꯤ꯫ ꯑꯗꯨꯒ ꯁꯈꯤꯅ ꯃꯥꯒꯤ ꯗꯤꯐꯦꯟꯁ ꯁ꯭ꯄ꯭ꯔꯦ ꯑꯗꯨ ꯀꯥꯞꯁꯤꯟꯗꯨꯅ ꯁꯤꯟꯗꯨꯕꯨ ꯆꯤꯡꯗꯨꯅ ꯄꯨꯔꯛꯈꯤ꯫ ꯑꯗꯨꯒ ꯁꯤꯟꯗꯨꯗ ꯃꯍꯥꯛ ꯑꯗꯨ ꯃꯤꯌꯣꯡ ꯅꯠꯇꯦ, ꯃꯤꯁ DSMꯅꯤ ꯍꯥꯏꯗꯨꯅ ꯂꯩꯔꯤꯉꯩꯗ ꯍꯣꯖꯣꯒꯤ ꯃꯤꯁꯤꯡꯅ ꯇꯥꯟꯅꯔꯛꯄꯗꯨ ꯎꯔꯝꯃꯤ꯫ ꯑꯗꯨꯒ ꯁꯈꯤꯅ ꯃꯈꯣꯏ ꯑꯅꯤꯕꯨ ꯕꯤꯜꯗꯤꯡ ꯑꯃꯗꯒꯤ ꯆꯣꯡꯊꯈꯤ꯫ ꯁꯤꯟꯗꯨꯅꯗꯤ ꯁꯨꯁꯥꯏꯗ ꯇꯧꯔꯕꯣꯏ ꯈꯜꯂꯗꯨꯅ ꯋꯥꯖꯔꯝꯃꯤ꯫ ꯑꯗꯨꯕꯨ ꯁꯈꯤꯅ ꯃꯥꯒꯤ ꯄꯦꯔꯥꯆꯨꯠ ꯑꯝꯕ꯭ꯔꯦꯂꯥ ꯑꯗꯨ ꯈꯟꯗꯣꯛꯇꯨꯅ ꯃꯕꯥꯅꯤ ꯏꯁꯩ ꯑꯃ ꯁꯛꯃꯤꯟꯅꯈꯤ꯫ ꯁꯈꯤꯅ ꯃꯥꯒꯤ ꯄꯨꯟꯁꯤ ꯋꯥꯔꯤ ꯑꯗꯨ ꯁꯤꯟꯗꯨꯗ ꯂꯤꯗꯨꯅ ꯃꯈꯣꯏ ꯐꯥꯏꯕꯣꯛꯅꯤ ꯍꯥꯏꯕꯗꯨ ꯈꯪꯍꯜꯂꯝꯃꯤ꯫ ꯁꯤꯟꯗꯨꯅꯁꯨ ꯁꯈꯤꯕꯨ ꯑꯍꯥꯟꯕ ꯎꯈꯤꯕꯗ ꯐꯥꯎꯈꯤꯕ ꯏꯊꯤꯜ ꯑꯗꯨ ꯐꯣꯡꯗꯣꯛꯂꯝꯃꯤ꯫ ꯑꯗꯨꯝꯅ ꯇꯧꯗꯨꯅ ꯂꯩꯔꯤꯉꯩꯗ ꯆꯥꯡꯅ ꯂꯥꯛꯇꯨꯅ ꯁꯤꯟꯗꯨ ꯑꯗꯨ ꯐꯨꯔꯝꯃꯤ꯫ ꯑꯗꯨꯒ ꯁꯤꯟꯗꯨꯅ "ꯅꯪꯗꯤ ꯄꯨꯂꯤꯁ ꯅꯠꯇꯦ, ꯆꯥꯡꯅꯤ" ꯍꯥꯏꯕꯗꯨꯗ ꯁꯈꯤꯅ ꯃꯥꯅ ꯄꯥꯏꯔꯤꯕ ꯐꯣꯇꯣ ꯑꯗꯨꯗ ꯌꯦꯡꯂꯨꯕꯗ ꯈꯪꯂꯛꯈꯤ, ꯅꯨꯄꯥ ꯑꯗꯨ ꯃꯥꯒꯤ ꯑꯄꯣꯛꯄꯅꯤ ꯍꯥꯏꯅ꯫ ꯋꯥꯈꯜ ꯑꯗꯨ ꯈꯟꯕꯒ ꯂꯣꯏꯅꯅ ꯁꯈꯤ ꯋꯥꯟꯊꯈꯤ, ꯑꯗꯨꯒ ꯁꯤꯟꯗꯨꯅ ꯁꯈꯤ ꯑꯗꯨ ꯋꯥꯟꯊꯈ꯭ꯔꯦ ꯈꯪꯂꯗꯨꯅ ꯁꯈꯤꯒꯤ ꯅꯥꯛꯇ ꯆꯪꯂꯛꯈꯤ꯫ ꯑꯗꯨꯕꯨ ꯆꯥꯡꯅꯗꯤ ꯍꯟꯕ ꯂꯩꯇꯅ ꯐꯨꯈꯤ꯫ ꯆꯥꯡꯅ ꯃꯥꯒꯤ ꯐꯦꯃꯤꯂꯤꯒꯤ ꯐꯣꯇꯣ ꯑꯗꯨ ꯎꯕꯗ ꯌꯥꯝꯅ ꯑꯉꯛꯄ ꯑꯃꯗꯤ ꯃꯥꯒꯤ ꯍꯧꯈ꯭ꯔꯕ ꯄꯨꯟꯁꯤ ꯋꯥꯔꯤ ꯑꯗꯨ ꯅꯤꯡꯁꯤꯡꯂꯝꯃꯤ꯫ ꯑꯗꯨꯒ ꯃꯍꯥꯛꯅꯁꯨ ꯈꯪꯂꯛꯈꯤ, ꯁꯈꯤ ꯑꯗꯨ ꯃꯥꯒꯤ ꯃꯆꯥꯅꯨꯄꯤꯅꯤ ꯍꯥꯏꯕꯗꯨ꯫ ꯑꯁꯨꯝꯅ ꯃꯍꯥꯛꯅ ꯋꯥꯈꯜ ꯂꯥꯛꯇꯨꯅ ꯁꯈꯤꯕꯨ ꯀꯧꯔꯝꯃꯤ꯫ ꯑꯁꯨꯝꯅ ꯃꯄꯥ ꯃꯆꯥ ꯆꯦꯠꯅ ꯀꯣꯟꯅꯗꯨꯅ ꯁꯈꯤꯅ ꯍꯥꯏ, "ꯑꯁꯨꯝꯅ ꯊꯦꯡꯅꯒꯅꯤ ꯍꯥꯏꯕꯁꯤ ꯊꯥꯖꯔꯨꯗꯦ꯫ ꯑꯗꯨꯒ ꯑꯩꯒꯤ ꯏꯃꯥꯅ ꯍꯥꯏꯕꯗꯨꯁꯨ ꯆꯨꯝꯃꯤ, ꯕꯕꯥ ꯑꯃꯗꯤ ꯁꯨꯖꯤꯕꯨ ꯍꯤꯡꯂꯤ ꯍꯥꯏꯕꯗꯨ꯫" ꯆꯥꯡ ꯃꯥꯒꯤ ꯄꯨꯂꯤꯁ ꯄꯣꯁꯇ ꯑꯃꯨꯛ ꯍꯟꯖꯤꯟꯈꯤ꯫ ꯁꯨꯖꯤꯕꯨ ꯋꯥꯟꯇꯦꯗ ꯂꯥꯎꯕꯗꯨ ꯃꯥꯅꯁꯨ ꯈꯪꯂꯝꯃꯤ, ꯑꯗꯨꯒ ꯁꯈꯤꯗ ꯏꯟꯗꯤꯌꯥꯗ ꯍꯟꯈꯤꯅꯕ ꯇꯤꯀꯦꯠ ꯄꯤꯔꯝꯃꯤ꯫ ꯑꯗꯨꯕꯨ ꯁꯈꯤꯅ ꯃꯊꯟꯇ ꯆꯠꯂꯣꯏ, ꯆꯠꯂꯒꯗꯤ ꯃꯈꯣꯏ ꯑꯍꯨꯝ ꯆꯠꯃꯤꯟꯅꯒꯗꯕꯅꯤ ꯍꯥꯏꯈꯤ꯫ ꯑꯗꯨꯒ ꯆꯥꯡꯅꯁꯨ ꯃꯥꯒꯤ ꯐꯤꯔꯦꯞ ꯑꯗꯨ ꯌꯥꯅꯤꯡꯈꯤ꯫ ꯁꯣꯝꯗꯁꯨ ꯁꯨꯖꯤꯅ ꯃꯈꯣꯏꯒꯤ ꯌꯦꯛꯅꯕꯁꯤꯡ ꯑꯗꯨ ꯑꯃꯨꯛ ꯍꯟꯅ ꯂꯥꯛꯂꯦ ꯍꯥꯏꯗꯨꯅ ꯈꯪꯍꯜꯂꯝꯃꯤ꯫ ꯁꯣꯞꯁꯤꯛꯅ ꯆꯥꯡꯗ ꯇꯝꯂꯝꯃꯤ ꯃꯗꯨꯗꯤ ꯍꯣꯖꯣꯅ ꯑꯗꯣꯝꯕꯨ ꯍꯤꯡꯂꯤ ꯍꯥꯏꯕꯁꯤ ꯈꯪꯈ꯭ꯔꯦ ꯍꯥꯏꯅ꯫ ꯑꯗꯨꯝꯅ ꯍꯥꯏꯅꯔꯤꯉꯩ ꯑꯗꯨꯗ ꯁꯤꯟꯗꯨ ꯑꯗꯨ ꯄꯨꯂꯤꯁ ꯈꯔꯅ ꯐꯥꯔꯒ ꯂꯥꯛꯄꯗꯨꯗ ꯆꯥꯡꯅ ꯊꯥꯗꯣꯛꯎ ꯍꯥꯏꯈꯤ꯫ ꯁꯤꯟꯗꯨꯅ ꯆꯥꯡꯒꯤ ꯃꯅꯥꯛꯇ ꯆꯪꯂꯛꯈꯤ꯫ ꯃꯗꯨꯗ ꯆꯣꯞꯁꯤꯛꯅ ꯃꯥꯕꯨ ꯉꯥꯛꯄꯤꯌꯨ ꯍꯥꯏꯅ ꯍꯥꯏꯖꯔꯝꯃꯤ꯫ ꯑꯗꯨꯕꯨ ꯁꯤꯟꯗꯨꯅ ꯃꯥꯅ ꯉꯥꯡꯕꯗꯨ ꯇꯥꯗꯕꯤꯗ ꯆꯥꯡꯗ ꯍꯥꯏꯔꯝꯃꯤ, ꯃꯥꯕꯨ ꯀꯨꯡꯐꯨ ꯇꯝꯕꯤꯌꯨ ꯑꯃꯗꯤ ꯆꯥꯡꯒꯨꯝꯅ ꯀꯨꯡꯐꯨ ꯃꯥꯁꯇꯔ ꯑꯣꯏꯍꯟꯕꯤꯌꯨ ꯍꯥꯏꯅ꯫ ꯃꯗꯨꯗ ꯆꯥꯡꯅ ꯍꯥꯏ, "ꯑꯩꯒꯤ ꯆꯍꯤ 20ꯒꯤ ꯄꯨꯟꯁꯤꯕꯨ ꯃꯥꯡꯍꯜꯂꯒ ꯂꯥꯛꯄ ꯃꯤꯁꯛ ꯑꯃ ꯅꯪꯅ ꯍꯥꯠꯅꯕ ꯀꯨꯡꯐꯨ ꯇꯝꯕꯤꯌꯨ ꯍꯥꯏꯕ?" ꯁꯤꯟꯗꯨꯅ, "ꯃꯗꯨꯗꯤ ꯑꯩ ꯑꯗꯨꯝ ꯍꯟꯈ꯭ꯔꯣ ꯍꯥꯏꯕ꯭ꯔꯥ?" ꯍꯥꯏꯅ ꯍꯪꯂꯝꯃꯤ꯫ ꯑꯗꯨꯒ ꯃꯥꯅ ꯃꯈꯥ ꯇꯥꯅ ꯍꯥꯏꯈꯤ, ꯃꯥꯅ ꯀꯔꯤꯒꯨꯝꯕ ꯃꯥꯒꯤ ꯗꯗꯥ ꯌꯥꯎꯗꯅ ꯍꯜꯂꯕꯗꯤ ꯀꯔꯤ ꯑꯣꯏꯅ ꯄꯥꯎꯈꯨꯝ ꯄꯤꯔꯨꯅꯤ ꯍꯥꯏꯗꯨꯅ ꯊꯋꯥꯏ ꯅꯨꯡꯉꯥꯏꯇꯅ ꯆꯥꯡꯗ ꯍꯪꯈꯤ꯫ ꯁꯤꯟꯗꯨꯅꯁꯨ ꯆꯥꯡꯗ ꯆꯪꯁꯤꯜꯂꯛꯇꯨꯅ ꯍꯥꯏ, "ꯅꯪꯒꯤꯗꯤ ꯃꯥꯡꯈ꯭ꯔꯕ ꯐꯦꯃꯤꯂꯤ ꯐꯪꯂꯦ, ꯑꯗꯨꯕꯨ ꯑꯩꯒꯤ ꯗꯗꯥꯗꯤ ꯑꯃꯨꯛ ꯍꯟꯅ ꯂꯥꯛꯂꯔꯣꯏ꯫ ꯑꯗꯨꯅ ꯃꯥꯒꯤ ꯂꯃꯟꯗꯤ ꯑꯩꯅ ꯁꯤꯡꯒꯅꯤ꯫ ꯑꯩꯒꯤ ꯗꯗꯥꯅ ꯇꯠꯇꯅ ꯍꯥꯏꯔꯝꯃꯤ, ꯃꯤ ꯀꯅꯥ ꯑꯃꯠꯇꯗ ꯊꯥꯖꯕ ꯊꯝꯒꯅꯨ, ꯑꯗꯨꯒꯤ ꯃꯍꯨꯠꯇ ꯅꯁꯥꯗ ꯑꯣꯏꯅ ꯊꯥꯖꯕ ꯊꯝꯃꯨ ꯍꯥꯏꯅ꯫ ꯑꯗꯨꯅ ꯑꯩ ꯏꯁꯥ ꯏꯊꯟꯗꯅ ꯍꯣꯖꯣꯕꯨ ꯍꯥꯠꯀꯅꯤ, ꯑꯗꯨꯒ ꯅꯪ ꯑꯃꯗꯤ ꯇꯥꯏꯕꯪꯄꯥꯟ ꯑꯁꯤꯅ ꯌꯦꯡꯍꯟꯒꯅꯤ" ꯍꯥꯏꯔꯝꯂꯒ ꯁꯤꯟꯗꯨ ꯆꯠꯈꯤ꯫ ꯁꯤꯟꯗꯨꯅ ꯔꯨꯞꯇꯣꯞꯇ ꯐꯝꯗꯨꯅ ꯃꯥꯒꯤ ꯂꯩꯈꯤꯗ꯭ꯔꯕ ꯗꯗꯥꯕꯨ ꯀꯧꯗꯨꯅ ꯀꯞꯇꯨꯅ ꯂꯩꯔꯤꯉꯩꯗ ꯆꯥꯡ ꯑꯗꯨ ꯂꯥꯛꯇꯨꯅ ꯍꯥꯏ, "ꯍꯌꯦꯡꯗꯒꯤ ꯅꯪ ꯇ꯭ꯔꯦꯅꯤꯡ ꯍꯧꯔꯒꯅꯤ" ꯍꯥꯏꯅ꯫ ꯑꯁꯨꯝꯅ ꯁꯤꯟꯗꯨ ꯆꯥꯡꯒꯤ ꯃꯈꯥꯗ ꯀꯨꯡꯐꯨ ꯇ꯭ꯔꯦꯅꯤꯡ ꯍꯧꯈꯤ꯫ ꯆꯥꯡꯅ ꯀꯣꯁꯃꯣ ꯊꯝꯒꯤ ꯃꯇꯥꯡꯗ ꯁꯤꯟꯗꯨꯗ ꯇꯥꯛꯄꯤꯔꯝꯃꯤ꯫ ꯑꯗꯨꯒ ꯃꯥꯅꯁꯨ ꯍꯥꯏ, "ꯁꯣꯂꯤꯟ ꯀꯨꯡꯐꯨꯗ ꯍꯥꯏꯅꯕ ꯂꯩ, ꯑꯀꯤꯕ ꯂꯩꯇꯕꯅ 10,000 ꯄ꯭ꯔꯦꯛꯇꯤꯁ ꯇꯧꯕꯒ ꯆꯞ ꯃꯥꯟꯅꯩ, ꯑꯗꯨꯒ ꯑꯀꯤꯕ ꯂꯩꯕꯅ 10,000ꯔꯛ ꯄ꯭ꯔꯦꯛꯇꯤꯁ ꯇꯧꯕꯕꯨ ꯃꯥꯡꯍꯜꯂꯤ꯫ ꯑꯗꯨꯅ ꯅꯪꯒꯤ ꯑꯉꯥꯡ ꯑꯣꯏꯔꯤꯉꯩꯗꯒꯤ ꯇꯣꯞ ꯇꯣꯞꯄ ꯅꯒꯨꯟ ꯑꯃ ꯂꯩꯒꯅꯤ, ꯃꯗꯨ ꯀꯔꯤꯅꯣ?" ꯍꯥꯏꯅ ꯍꯪꯕꯗ ꯁꯤꯟꯗꯨꯅ ꯈꯪꯗꯦ ꯍꯥꯏꯔꯝꯃꯤ꯫ ꯑꯗꯨꯕꯨ ꯁꯤꯟꯗꯨ ꯃꯈꯥ ꯇꯥꯅ ꯇ꯭ꯔꯦꯅꯤꯡ ꯄꯤꯔꯝꯃꯤ꯫ ꯑꯁꯨꯝꯅ ꯃꯈꯜ ꯃꯈꯥ ꯀꯌꯥꯒꯤ ꯇ꯭ꯔꯦꯅꯤꯡ ꯄꯤꯗꯨꯅ ꯃꯍꯥꯛꯄꯨ ꯍꯣꯖꯣꯒ ꯃꯥꯌꯣꯛꯅꯕ ꯉꯝꯅꯕ ꯍꯣꯠꯅꯔꯝꯃꯤ꯫ ꯍꯧꯖꯤꯛꯇꯤ ꯁꯤꯟꯗꯨ ꯇ꯭ꯔꯦꯅꯤꯡ ꯂꯣꯏꯔꯗꯨꯅ ꯍꯣꯖꯣ ꯃꯥꯌꯣꯛꯅꯅꯕꯒꯤꯗꯃꯛꯇ ꯁꯦꯝ ꯁꯥꯕ ꯂꯣꯏꯔꯦ꯫ ꯁꯣꯝꯗꯅ ꯍꯣꯖꯣꯒꯤ ꯃꯥꯡꯈꯤꯕ ꯗꯥꯏꯃꯟꯁꯤꯡ ꯑꯗꯨ ꯐꯪꯕ ꯉꯝꯈꯤꯔꯝꯃꯤ꯫ ꯍꯣꯖꯣꯅ ꯃꯥꯒꯤ ꯃꯆꯥꯅꯨꯄꯥꯗ ꯗꯥꯏꯃꯟꯁꯤꯡ ꯑꯁꯤ ꯖꯍꯥꯖ ꯁꯤꯖꯤꯟꯅꯗꯨꯅ ꯊꯥꯈꯤꯅꯕ ꯈꯪꯍꯟꯕꯗꯨ ꯆꯣꯞꯁꯤꯛꯅ ꯇꯥꯍꯧꯗꯨꯅ ꯁꯈꯤꯗ ꯆꯣꯞꯁꯤꯛꯅ ꯄꯥꯎ ꯄꯤꯔꯛꯇꯨꯅ ꯃꯥꯒꯤ ꯕꯕꯥ ꯑꯃꯗꯤ ꯁꯤꯟꯗꯨꯗ ꯇꯝꯂꯝꯃꯤ꯫ ꯗꯥꯏꯃꯟꯁꯤꯡ ꯑꯗꯨ ꯃꯨꯔꯇꯤꯒꯤ ꯃꯅꯨꯡꯗ ꯍꯥꯞꯆꯤꯟꯗꯨꯅ ꯌꯣꯟꯅꯕ ꯇꯧꯕꯗ ꯆꯥꯡ ꯑꯗꯨꯁꯨ ꯃꯨꯔꯇꯤꯒꯤ ꯃꯇꯧꯒꯨꯝꯅ ꯁꯤꯟꯙꯨꯅ ꯄꯨꯗꯨꯅ ꯂꯥꯛꯄꯗꯨꯗ ꯍꯣꯖꯣꯒꯤ ꯃꯆꯥꯅꯨꯄꯥꯅ ꯐꯥꯈꯤ꯫ ꯑꯗꯨꯗꯒꯤ ꯃꯈꯣꯏ ꯐꯨꯅꯔꯛꯈꯤ꯫ ꯁꯤꯟꯙꯨ ꯑꯃꯗꯤ ꯆꯥꯡꯅ ꯍꯣꯖꯣꯒꯤ ꯃꯤꯑꯣꯏꯁꯤꯡ ꯑꯗꯨ ꯐꯨꯗꯨꯅ ꯂꯩꯔꯤꯉꯩꯗ ꯍꯣꯖꯣꯒꯤ ꯃꯆꯥꯅꯨꯄꯥꯅ ꯁꯤꯟꯙꯨꯗ ꯊꯥꯡꯅ ꯂꯪꯒꯦ ꯇꯧꯔꯤꯉꯩꯗ ꯆꯣꯞꯁꯇꯤꯛꯅ ꯅꯨꯄꯥ ꯑꯗꯨꯒꯤ ꯃꯈꯨꯠ ꯑꯗꯨ ꯐꯥꯔꯝꯃꯤ꯫ ꯑꯗꯨꯒ ꯅꯨꯄꯥ ꯑꯗꯨꯅ ꯆꯣꯞꯁꯇꯤꯛꯄꯨ ꯃꯉꯛꯇ ꯊꯥꯡꯅ ꯊꯝꯗꯨꯅ ꯃꯈꯣꯏꯕꯨ ꯆꯪꯂꯛꯀꯅꯨ, ꯀꯔꯤꯒꯨꯝꯕ ꯆꯪꯂꯛꯂꯕꯗꯤ ꯃꯈꯣꯏꯕꯨ ꯍꯥꯠꯀꯅꯤ ꯍꯥꯏꯅ ꯀꯤꯍꯜꯂꯝꯃꯤ꯫ ꯑꯗꯨꯕꯨ ꯁꯤꯟꯙꯨꯅ ꯆꯣꯞꯁꯇꯤꯛꯇ ꯈꯣꯡꯄꯥꯛꯅ ꯀꯥꯎꯗꯨꯅ ꯑꯃꯗꯤ ꯀꯣꯁꯃꯤꯛ ꯊꯝꯒꯤ ꯃꯍꯩ ꯁꯤꯖꯤꯟꯅꯗꯨꯅ ꯍꯣꯖꯣꯒꯤ ꯃꯆꯥꯅꯨꯄꯥ ꯑꯗꯨ ꯐꯥꯈꯤ꯫ ꯑꯗꯨꯒ ꯆꯥꯡꯅ ꯑꯅꯧꯕ ꯀꯣꯁꯃꯤꯛ ꯀꯤꯛꯅꯤ ꯍꯥꯏꯗꯨꯅ ꯃꯥꯕꯨ ꯄꯨꯛꯅꯤꯡ ꯊꯧꯒꯠꯈꯤ꯫ ꯍꯣꯖꯣꯗ ꯀꯣꯜ ꯇꯧꯔꯛꯇꯨꯅ ꯃꯆꯥꯅꯨꯄꯥꯒ ꯁꯨꯖꯤꯒ ꯑꯣꯟꯅꯁꯤ ꯍꯥꯏꯗꯨꯅ ꯐꯣꯟ ꯇꯧꯔꯛꯄꯗꯨꯗ ꯍꯣꯖꯣꯅ ꯁꯨꯖꯤꯗ ꯃꯥꯒꯤ ꯃꯄꯥꯒꯤ ꯃꯔꯝꯗ ꯈꯪꯕꯒꯤ ꯃꯇꯝ ꯌꯧꯔꯦ ꯍꯥꯏꯗꯨꯅ ꯁꯨꯖꯤꯗ ꯃꯍꯥꯛꯀꯤ ꯃꯄꯥ ꯍꯥꯠꯄ ꯃꯤꯁꯛ ꯑꯗꯨ ꯏꯟꯁꯄꯦꯛꯇꯔ ꯆꯥꯡꯅꯤ ꯍꯥꯏꯕꯁꯤ ꯐꯤꯂꯝ ꯑꯁꯤꯗ ꯅꯀꯣꯏꯅꯅ ꯎꯍꯜꯂꯤ꯫ ꯍꯣꯖꯣꯒꯤ ꯃꯆꯥꯅꯨꯄꯥꯒ ꯁꯨꯖꯤꯒ ꯁꯤꯟꯅꯕ ꯂꯥꯛꯂꯝꯃꯤ꯫ ꯆꯥꯡꯅ ꯃꯇꯝ ꯀꯨꯏꯅ ꯃꯥꯡꯈ꯭ꯔꯕ ꯃꯥꯒꯤ ꯃꯆꯥꯅꯨꯄꯤ ꯎꯖꯕꯗ ꯌꯥꯝꯅ ꯍꯔꯥꯎꯖꯔꯝꯃꯤ꯫ ꯆꯥꯡꯅ ꯃꯆꯥꯕꯨ ꯍꯔꯥꯎꯅ ꯀꯣꯟꯁꯤꯜꯂꯝꯃꯤ꯫ ꯃꯈꯣꯏꯒꯤ ꯃꯇꯧ ꯑꯗꯨ ꯎꯕꯗ ꯁꯈꯤ ꯑꯃꯁꯨꯡ ꯁꯤꯟꯙꯨꯁꯨ ꯍꯔꯥꯎꯔꯝꯃꯤ꯫ ꯑꯗꯨꯕꯨ ꯁꯨꯖꯤꯅ ꯆꯥꯡ ꯑꯗꯨ ꯃꯥꯒꯤ ꯃꯄꯥ ꯍꯥꯠꯄ ꯃꯤꯁꯛ ꯑꯣꯏꯔꯕꯣꯏ ꯈꯜꯂꯗꯨꯅ ꯊꯥꯡꯅ ꯊꯤꯟꯈꯤ꯫ ꯁꯨꯖꯤꯅꯁꯨ ꯆꯥꯡ ꯑꯗꯨ ꯍꯥꯠꯅꯕ ꯇꯧꯔꯝꯃꯤ, ꯑꯗꯨꯕꯨ ꯁꯤꯟꯙꯨꯅ ꯒꯟ ꯄ꯭ꯔꯨꯐ ꯑꯣꯏꯕ ꯑꯝꯕ꯭ꯔꯦꯂꯥ ꯑꯗꯨ ꯁꯤꯖꯤꯟꯅꯗꯨꯅ ꯆꯥꯡꯕꯨ ꯀꯟꯈꯤ, ꯑꯗꯨꯒ ꯁꯨꯖꯤꯕꯨ ꯈꯣꯡꯄꯥꯛꯅ ꯀꯥꯎꯈꯤ꯫ ꯁꯨꯖꯤꯅ ꯇꯥꯗꯨꯅ ꯂꯩꯔꯤꯉꯩꯗ ꯁꯤꯟꯙꯨꯅ ꯃꯥꯒꯤ ꯁꯥꯇꯤꯟ ꯃꯈꯣꯛꯇ ꯌꯥꯎꯔꯝꯕ ꯊꯥꯡ ꯑꯗꯨꯅ ꯁꯨꯖꯤ ꯑꯗꯨ ꯍꯥꯠꯀꯦ ꯇꯧꯕꯗ ꯁꯈꯤꯅ ꯈꯥꯝꯂꯝꯈꯤ꯫ ꯁꯨꯖꯤꯅ ꯃꯥꯒ ꯃꯁꯛ ꯃꯥꯟꯅꯕ ꯁꯈꯤ ꯑꯗꯨ ꯎꯕꯗ ꯃꯉꯣꯟꯗ ꯌꯥꯝꯅ ꯉꯛꯄ ꯍꯥꯏꯕꯗꯨ ꯑꯣꯏꯔꯝꯃꯤ꯫ ꯁꯤꯟꯙꯨꯅ ꯂꯩꯔꯝꯂꯤꯕ ꯋꯥꯁꯤꯡ ꯑꯗꯨ ꯀꯛꯊꯠꯇꯨꯅ ꯃꯈꯣꯏꯒꯤ ꯂꯝꯕꯤ ꯑꯗꯨ ꯊꯠꯈꯤ, ꯑꯗꯨꯒ ꯁꯣꯛꯂꯕ ꯆꯥꯡ ꯑꯗꯨ ꯀꯥꯔꯗ ꯍꯥꯞꯇꯨꯅ ꯊꯧꯔꯛꯈꯤ꯫ ꯃꯈꯣꯏꯅ ꯁꯨꯝ ꯂꯥꯛꯄꯗ ꯁꯈꯤꯅ ꯀꯔꯤꯒꯤꯗꯃꯛꯇ ꯁꯨꯖꯤꯅ ꯕꯕꯥꯗ ꯊꯥꯡꯅ ꯊꯤꯜꯂꯤꯕꯅꯣ ꯍꯪꯕꯗ ꯆꯥꯡꯅ ꯍꯥꯏꯈꯤ, "ꯃꯁꯤ ꯄꯨꯝꯅꯃꯛ ꯑꯁꯤ ꯍꯣꯖꯣꯒꯤ ꯐꯠꯇꯕ ꯂꯥꯡꯂꯣꯡ ꯉꯥꯛꯇꯅꯤ" ꯍꯥꯏꯅ꯫ "ꯑꯩꯅ ꯁꯨꯖꯤꯒꯤ ꯃꯄꯥ ꯍꯥꯠꯂꯤ ꯍꯥꯏꯗꯨꯅ ꯃꯥꯅ ꯑꯩꯕꯨ ꯍꯥꯠꯅꯕ ꯇꯧꯔꯤꯕꯅꯤ" ꯍꯥꯏꯈꯤ꯫ ꯁꯣꯝꯗꯁꯨ ꯃꯤꯌꯣꯡꯅ ꯈꯪꯈꯤ ꯃꯗꯨꯗꯤ ꯍꯣꯖꯣꯅ ꯃꯉꯣꯟꯗ ꯀꯔꯤꯒꯨꯝꯕ ꯈꯔꯗꯤ ꯂꯣꯠꯇꯨꯅ ꯊꯝꯂꯤ ꯍꯥꯏꯕꯁꯤ꯫ ꯆꯥꯡꯕꯨ ꯂꯥꯌꯦꯡꯗꯨꯅ ꯂꯩꯔꯝꯕ ꯑꯗꯨꯗ ꯖꯥꯡꯖꯤ ꯈꯨꯡꯒꯪꯒꯤ ꯃꯤꯑꯣꯏꯁꯤꯡꯅ ꯌꯥꯝꯅ ꯑꯉꯛꯄ ꯐꯥꯎꯕꯒ ꯂꯣꯏꯅꯅ ꯁꯤꯟꯙꯨꯗ ꯃꯍꯥꯛ ꯑꯗꯨ ꯂꯨ ꯁꯦꯡ ꯅꯠꯇꯦ ꯍꯥꯏꯕ ꯈꯪꯂꯦ, ꯑꯗꯨꯅ ꯃꯍꯥꯛ ꯏꯟꯗꯤꯌꯥꯗ ꯆꯠꯈꯤꯅꯕ ꯍꯥꯏꯔꯝꯃꯤ꯫ ꯁꯤꯟꯙꯨꯅ ꯃꯍꯥꯛꯀꯤ ꯃꯔꯝꯗꯝ ꯅꯠꯇ꯭ꯔꯕꯁꯨ ꯈꯨꯟꯖꯥꯁꯤꯡ ꯑꯗꯨꯕꯨꯗꯤ ꯃꯥꯒꯤ ꯃꯤꯁꯤꯡꯅꯤ ꯈꯟꯕꯒ ꯂꯣꯏꯅꯅ ꯃꯥꯒꯤ ꯄꯨꯟꯁꯤꯒꯤ ꯄꯥꯟꯗꯝꯗꯤ ꯍꯣꯖꯣꯕꯨ ꯃꯥꯡꯍꯟꯕ ꯍꯥꯏꯕꯁꯤꯅꯤ ꯍꯥꯏꯕꯗꯨꯁꯨ ꯃꯈꯣꯏꯗ ꯈꯪꯍꯜꯂꯝꯃꯤ꯫ ꯁꯤꯟꯙꯨ ꯑꯗꯨ ꯂꯨ ꯁꯦꯡꯒꯤ ꯃꯨꯔꯇꯤꯒꯤ ꯃꯅꯥꯛꯇ ꯃꯌꯥꯝꯕ ꯂꯩꯈꯤꯗꯕꯗꯨ ꯅꯤꯡꯁꯤꯡꯗꯨꯅ ꯂꯩꯔꯤꯉꯩꯗ ꯍꯣꯖꯣꯒꯤ ꯃꯤꯑꯣꯏꯁꯤꯡꯅ ꯆꯦꯜꯂꯛꯄꯗꯨ ꯎꯔꯝꯃꯤ꯫ ꯃꯗꯨꯗ ꯃꯥꯅ ꯁꯥꯎꯗꯨꯅ ꯃꯤꯑꯣꯏꯁꯤꯡ ꯑꯗꯨ ꯃꯥꯅ ꯂꯣꯏꯅ ꯂꯪꯊꯦꯛꯂꯝꯃꯤ꯫ ꯍꯣꯖꯣꯒꯤ ꯃꯆꯥꯅꯨꯄꯥ ꯑꯗꯨꯅ ꯆꯥꯡꯕꯨ ꯐꯥꯗꯨꯅ ꯁꯈꯤꯁꯨ ꯐꯥꯔꯒ ꯄꯨꯒꯦ ꯇꯧꯔꯝꯃꯤ꯫ ꯑꯗꯨꯒ ꯀꯅꯥꯅ ꯃꯥꯕꯨ ꯊꯤꯡꯕ ꯉꯝꯒꯅꯤ ꯍꯥꯏꯗꯨꯅ ꯄꯣꯡꯅ ꯍꯥꯏꯔꯤꯉꯩꯗ ꯁꯨꯖꯤꯅ ꯀꯤꯟꯅ ꯊꯤꯜꯂꯛꯇꯨꯅ ꯃꯥꯅ ꯊꯤꯡꯒꯅꯤ ꯍꯥꯏꯔꯛꯈꯤ꯫ ꯑꯗꯨꯒ ꯍꯣꯖꯣꯒꯤ ꯃꯆꯥꯅꯨꯄꯥ ꯑꯗꯨ ꯁꯨꯖꯤꯅ ꯈꯣꯡꯄꯥꯛꯅ ꯀꯥꯎꯗꯨꯅ ꯍꯥꯠꯄꯗꯨ ꯎꯕꯗ ꯆꯥꯡꯅ ꯃꯥꯒ ꯃꯥꯟꯅꯕ ꯃꯆꯥꯅꯨꯄꯤ ꯑꯃꯗꯤ ꯌꯥꯎꯔꯦ ꯍꯥꯏꯗꯨꯅ ꯍꯔꯥꯎꯖꯔꯝꯃꯤ꯫ ꯁꯣꯝꯗꯅ ꯁꯤꯟꯙꯨ ꯍꯣꯖꯣꯒ ꯐꯨꯅꯔꯝꯃꯤ꯫ ꯃꯕꯥꯅꯤ ꯑꯀꯟꯕ ꯃꯑꯣꯡꯗ ꯈꯨꯠ ꯊꯣꯛꯅꯈꯤ꯫ ꯑꯗꯨꯒ ꯁꯤꯟꯙꯨꯅ ꯃꯥꯒꯤ ꯇꯨꯄꯤ ꯂꯧꯊꯣꯛꯂꯒ ꯂꯨ ꯁꯦꯡꯒꯤ ꯃꯨꯔꯇꯤ ꯑꯗꯨ ꯀꯛꯂꯒ ꯍꯣꯖꯣꯗ ꯅꯜꯍꯟꯗꯨꯅ ꯍꯥꯠꯈꯤ꯫ ꯑꯁꯨꯝꯅ ꯍꯣꯖꯣꯒꯤ ꯄꯨꯟꯁꯤ ꯂꯣꯏꯗꯨꯅ ꯖꯥꯡꯖꯤ ꯈꯨꯡꯒꯪ ꯑꯗꯨ ꯍꯔꯥꯎꯅ ꯅꯨꯡꯉꯥꯏꯅ ꯄꯥꯟꯈꯤ, ꯑꯗꯨꯒ ꯆꯥꯡꯒꯤ ꯐꯦꯃꯤꯂꯤꯁꯨ ꯍꯔꯥꯎꯅ ꯑꯃꯨꯛ ꯍꯟꯅ ꯄꯨꯟꯕ ꯐꯪꯈꯤ꯫ ꯑꯁꯨꯝꯅ ꯐꯤꯂꯝ ꯑꯁꯤ ꯂꯣꯏꯁꯤꯜꯂꯤ꯫ ꯐꯤꯂꯝ ꯑꯁꯤ ꯂꯣꯏꯕ ꯐꯥꯎ ꯄꯨꯛꯅꯤꯡ ꯆꯪꯅ ꯌꯦꯡꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯃꯊꯪꯗꯁꯨ ꯃꯌꯥꯝꯒꯤ ꯅꯨꯡꯉꯥꯏꯔꯕ ꯐꯤꯂꯝ ꯀꯌꯥ ꯍꯥꯞꯆꯔꯛꯀꯦ꯫